ꯀꯣꯕ꯭ꯔꯥꯁꯤꯅ ꯃꯣꯏꯅ 18 ꯌꯔ ꯆꯪꯈꯤ ꯃꯣꯏ ꯀꯩꯅꯣꯗ, ꯖꯔꯈꯟꯗ꯫ ꯃꯣꯏ ꯂꯥꯛꯇ ꯉꯥꯏꯔꯤꯗꯅ꯫ ꯑꯗꯨ ꯋꯥꯐꯝ ꯑꯝꯇ ꯍꯥꯏꯖꯒꯦ, ꯁꯨꯄ꯭ꯔꯤꯝ ꯀꯣꯔꯠ ꯊꯝꯃꯤꯕꯁꯦ ꯏꯟꯗꯤꯌꯥꯒꯤ ꯀꯟꯁꯇꯤꯇ꯭ꯌꯨꯁꯟ ꯉꯥꯛꯅꯕꯅꯦꯕꯀꯣ꯫ ꯃꯦꯟ ꯑꯦꯝꯗꯤ ꯁꯨꯄ꯭ꯔꯤꯝ ꯀꯣꯔꯠꯀꯤꯁꯦ ꯀꯟꯁꯇꯤꯇ꯭ꯌꯨꯁꯟ ꯉꯥꯛꯅꯕꯅꯦꯕ꯫ ꯏꯟꯗꯤꯌꯥꯒꯤ ꯁꯨꯄ꯭ꯔꯤꯝ ꯀꯣꯔꯠ ꯀꯟꯁꯇꯤꯇ꯭ꯌꯨꯁꯟꯗꯨ ꯁꯨꯄ꯭ꯔꯤꯝ ꯀꯣꯔꯠꯅ ꯉꯥꯛꯄ꯭ꯔꯅꯦ? ꯁꯨꯄ꯭ꯔꯤꯝ ꯀꯣꯔꯠꯀꯤ ꯖꯖ ꯃꯌꯥꯝ ꯑꯗꯨꯗꯒꯤ ꯀꯩꯅꯣꯒꯁꯦ ꯂꯣꯏꯅꯃꯛꯁꯦ ꯄ꯭ꯔꯥꯏꯝ ꯃꯤꯅꯤꯁꯇꯔ ꯄꯣꯀꯦꯠꯇ ꯂꯩꯗꯨꯅꯦꯕꯀꯣ꯫ ꯑꯗꯨꯅ ꯑꯩꯈꯣꯏ ꯏꯟꯗꯤꯌꯥꯁꯤ ꯑꯩꯈꯣꯏ ꯃꯅꯤꯄꯨꯔꯅ, ꯏꯟꯗꯤꯌꯥꯅ ꯃꯅꯤꯄꯨꯔꯁꯤ ꯑꯩꯈꯣꯏ ꯏꯟꯗꯤꯌꯥꯒꯤ ꯁꯤꯇꯤꯖꯟ ꯑꯃꯅꯦꯕꯨ ꯈꯟꯈꯤꯗ꯭ꯔꯕ ꯃꯇꯥꯡ ꯌꯥꯎꯈ꯭ꯔꯦꯕꯀꯣ꯫ ꯃꯁꯤ ꯌꯥꯝ ꯁꯥꯡꯅ ꯍꯥꯏꯔꯔꯣꯏ꯫ ꯑꯗꯨꯒ ꯉꯁꯤ ꯃꯤꯑꯣꯏꯕ ꯄꯨꯟꯁꯤꯗꯅꯦ ꯑꯆꯨꯝꯕ ꯑꯁꯤꯅꯗꯤ ꯃꯥꯏ ꯄꯥꯛꯄꯅꯤꯀꯣ꯫ ꯑꯔꯥꯟꯕ ꯑꯃꯠꯇꯅ ꯉꯁꯤ ꯄꯨꯟꯁꯤꯗ ꯃꯥꯏ ꯄꯥꯛꯈꯤꯗ꯭ꯔꯤ꯫ ꯑꯩꯈꯣꯏꯒꯤ ꯈ꯭ꯋꯥꯏꯗꯒꯤ ꯂꯥꯏꯕꯛ ꯊꯤꯕ ꯑꯃꯅ ꯑꯩꯈꯣꯏꯒꯤ ꯐꯝꯅꯥꯏꯕꯁꯤꯡꯁꯦ, ꯃꯔꯨꯑꯣꯏꯅ ꯆꯤꯐ ꯃꯤꯅꯤꯁꯇꯔꯁꯦ, ꯑꯩꯈꯣꯏ ꯄ꯭ꯔꯖꯥꯒꯤ ꯅꯤꯡꯕ ꯊꯨꯡꯈꯤꯗꯕ ꯑꯣꯏꯔꯦ꯫ ꯄ꯭ꯔꯖꯥꯁꯦ ꯃꯥ ꯃꯇꯤꯛ ꯆꯥꯏ ꯆꯥꯗꯦꯗꯤ ꯑꯩ ꯍꯥꯏꯖꯔꯔꯣꯏꯕꯀꯣ꯫ ꯑꯗꯨꯝ ꯑꯩꯅ ꯍꯥꯏꯗ꯭ꯔꯁꯨ ꯃꯌꯥꯝꯅ ꯈꯪꯉꯕꯅꯤ꯫ ꯑꯩꯈꯣꯏ ꯆꯍꯤ 7 ꯈꯨꯟꯇꯥꯛꯄꯅ ꯑꯩꯈꯣꯏ ꯆꯍꯤ, ꯄꯨꯔꯥ ꯆꯍꯤ 7 ꯃꯥꯡꯉꯨꯔꯕꯅꯤ ꯃꯩꯇꯩꯁꯦ꯫ ꯑꯃꯨꯛ ꯑꯩꯈꯣꯏ ꯍꯤꯡꯒꯠꯂꯤꯁꯤꯗꯤ꯫ ꯑꯩꯈꯣꯏꯁꯤ ꯀꯣꯕ꯭ꯔꯥ ꯃꯣꯏ ꯕꯇꯥꯂꯤꯌꯟ 100 ꯊꯥꯖꯤꯜꯂꯛꯁꯨꯅꯅꯦ, ꯑꯩꯈꯣꯏ ꯃꯩꯇꯩꯗꯤ ꯀꯩꯁꯨ ꯂꯣꯏꯁꯤꯟꯕ ꯉꯝꯃꯣꯏꯕ꯫ ꯃꯁꯤꯃꯁꯨ ꯌꯥꯝ ꯆꯥꯎꯊꯣꯛꯅ ꯍꯥꯏꯒꯦ꯫ ꯑꯗꯨꯒ ꯅꯦꯁꯅꯦꯜ ꯄꯣꯏꯟꯠ, ꯅꯦꯁꯅꯦꯜ ꯍꯥꯏꯋꯦꯗ ꯋꯥꯐꯝ ꯈꯔ ꯑꯩ ꯊꯝꯖꯒꯦ꯫ ꯅꯦꯁꯅꯦꯜ ꯍꯥꯏꯋꯦꯁꯦ ꯃꯅꯤꯄꯨꯔꯗ ꯉꯁꯤ ꯈꯨꯠꯂꯥꯏ ꯑꯣꯏꯅ ꯁꯤꯖꯤꯟꯅꯩꯌꯦꯕꯀꯣ꯫ ꯈꯨꯠꯂꯥꯏ ꯑꯣꯏꯅ ꯁꯤ ꯀꯥꯡꯂꯨꯞꯇꯨ ꯄꯜꯂꯣꯏ, ꯑꯩ ꯄꯟꯅꯤꯡꯗꯦꯕꯀꯣ, ꯀꯥꯡꯂꯨꯞ ꯁꯥꯡꯂꯨꯞꯀꯁꯦ꯫ ꯃꯁꯤ ꯑꯩꯈꯣꯏꯒꯤ ꯑꯁꯣꯏ ꯐꯝꯅꯥꯏꯕꯁꯤꯡꯁꯤꯅ 8 ꯗꯤꯁꯦꯝꯕꯔ 2016ꯗ ꯀꯥꯡꯄꯣꯛꯄꯤꯁꯦ, ꯃꯁꯤ ꯗꯤꯁꯇ꯭ꯔꯤꯛ ꯑꯃ ꯂꯥꯎꯊꯣꯛꯄꯗꯒꯤ ꯉꯁꯤ ꯋꯥꯔꯤꯕꯁꯤꯅꯦꯕ꯫ ꯃꯁꯤ ꯑꯩꯈꯣꯏꯒꯤ ꯐꯝꯅꯥꯏꯕꯁꯤꯡꯁꯤꯅ ꯃꯣꯏ ꯚꯤꯖꯟꯁꯤ ꯂꯩꯇꯕ, ꯂꯥꯏꯔꯤꯛ ꯂꯥꯏꯁꯨ ꯋꯥꯠꯄ꯫ ꯉꯁꯤ ꯒꯨꯋꯥꯍꯥꯇꯤꯗ ꯏꯝꯐꯥꯜ ꯂꯥꯛꯄꯗ ꯏꯌꯥꯔ ꯐꯤꯌꯥꯔꯁꯦ 12,000ꯅꯦꯕ ꯀꯣ, 12,000ꯅꯦꯕ꯫ ꯃꯌꯥꯝ ꯑꯃ ꯑꯣꯟꯂꯤ ꯑꯩꯈꯣꯏ ꯆꯠꯊꯣꯛ ꯆꯠꯁꯤꯟꯁꯤ ꯏꯌꯥꯔꯗ ꯑꯣꯏ ꯂꯩꯔꯦ꯫ ꯑꯗ ꯄꯣꯠ ꯆꯩꯁꯨ ꯃꯃꯜꯁꯦ ꯑꯉꯛꯄ ꯐꯪꯅ ꯇꯥꯡꯉꯦ ꯀꯣ꯫ ꯑꯉꯛꯄ ꯐꯪꯅ ꯇꯥꯡꯉꯦꯕꯀꯣ꯫ ꯍꯧꯖꯤꯛꯁꯦ ꯅꯦꯁꯅꯦꯜ ꯍꯥꯏꯋꯦ ꯆꯠꯂꯤ ꯆꯠꯇꯦ ꯀꯩꯅꯣ, ꯑꯗꯨꯒ ꯐꯝꯅꯥꯏꯕꯁꯤꯡꯁꯤꯅ ꯑꯗꯨ ꯋꯥꯈꯜ ꯀꯔꯤꯃꯨꯛ ꯈꯟꯗꯦ꯫ ꯃꯣꯏ ꯃꯤꯇꯤꯡ ꯈꯔ ꯇꯧꯔꯒ ꯋꯥꯊꯤ ꯋꯥꯔꯦꯝ ꯈꯪꯉ ꯔꯤꯕꯣꯟ ꯀꯛꯑꯒ ꯑꯗꯨꯝ ꯂꯩꯔꯤꯁꯤꯅꯦꯕꯀꯣ꯫ ꯑꯗꯨꯅ ꯃꯣꯏꯒꯨꯝꯕ ꯐꯝꯅꯥꯏꯕꯁꯤꯗꯅꯦ ꯃꯃꯥꯡꯗꯁꯨ ꯑꯃꯨꯛꯐꯥꯎ ꯑꯣꯏꯈꯤꯗ꯭ꯔꯤ, ꯃꯇꯨꯡꯗꯁꯨ ꯑꯩꯈꯣꯏꯅ ꯏꯁꯣꯔ ꯈꯨꯔꯨꯝꯒꯗꯕ ꯃꯣꯏꯒꯨꯝꯕꯗꯤ ꯑꯃꯨꯛ ꯄ꯭ꯔꯖꯥꯁꯤꯡꯅ ꯊꯥꯒꯠꯄꯤꯒꯅꯨ ꯍꯥꯏꯖꯒꯦ꯫ ꯑꯗꯨꯒ ꯅꯦꯁꯅꯦꯜ ꯍꯥꯏꯋꯦ ꯍꯥꯡꯗꯣꯛꯄꯁꯦ, ꯏꯕꯦꯝꯃ, ꯑꯩ ꯑꯥꯔꯃꯤ ꯂꯩꯖꯔꯝꯕꯅꯤ, ꯖꯁ ꯕ꯭ꯂꯗꯤ, ꯃꯁꯤ ꯀꯩꯁꯨ ꯂꯩꯇꯕ ꯄꯣꯠꯅꯤ꯫ ꯑꯩꯈꯣꯏ ROPꯅ ꯔꯣꯗ ꯑꯣꯄꯅꯤꯡ ꯐꯣꯔꯁ, ꯑꯣꯄꯅꯤꯡ ꯄꯥꯔꯇꯤ ꯂꯩꯌꯦꯕꯀꯣ꯫ ꯃꯁꯤ 200, 300, 400ꯅ ꯏꯂꯥꯏ ꯂꯥꯏꯅ ꯉꯥꯛꯑꯒ ꯃꯁꯤ ꯍꯥꯡꯗꯣꯛꯄ ꯌꯥꯏꯑꯕ꯫ ꯃꯁꯤ ꯊꯤꯡꯉꯤꯕꯁꯦ ꯁꯦꯀ꯭ꯌꯨꯔꯤꯇꯤ ꯐꯣꯔꯁꯅ, ꯏꯟꯗꯤꯌꯥ ꯒꯣꯔꯃꯦꯟꯅ ꯍꯧꯖꯤꯛ ꯊꯤꯡꯉꯤꯕꯅꯦꯕ꯫ ꯀꯨꯀꯤꯅ ꯊꯤꯡꯕ ꯅꯠꯇꯦ꯫ ꯀꯨꯀꯤ ꯅꯨꯄꯤ ꯈꯔ ꯀꯔꯤ ꯇꯧꯕꯗꯣ ꯃꯣꯏꯅ ꯊꯤꯡꯕ ꯅꯠꯇꯦꯕ꯫ ꯏꯟꯗꯤꯌꯥ ꯒꯣꯔꯃꯦꯟꯅ ꯍꯧꯖꯤꯛꯁꯤ ꯑꯩꯈꯣꯏꯁꯤ ꯀꯣꯏꯁꯤꯜꯂꯒ ꯊꯝꯃꯒ ꯑꯗꯨꯝ ꯇꯧꯔꯤꯕꯅꯤ꯫ ꯑꯗꯨꯒ ꯑꯩꯈꯣꯏꯅ ꯉꯁꯤ ꯏꯟꯗꯤꯌꯥꯗ 16 ꯑꯣꯛꯇꯣꯕꯔ 1949ꯗ ꯑꯩꯈꯣꯏ ꯅꯩꯔꯒ ꯑꯗꯨꯝ ꯂꯩꯈ꯭ꯔꯕꯅꯦꯕ꯫ ꯑꯩꯈꯣꯏꯁꯤꯅ ꯚꯥꯞ ꯇꯥꯗꯕꯅꯦꯕ ꯀꯣ, ꯚꯥꯞ ꯇꯥꯗꯕ꯫ ꯑꯗꯨꯅ ꯃꯁꯤ ꯑꯩꯈꯣꯏ ꯈꯟꯊꯕ ꯑꯃ ꯆꯪꯉꯦꯕꯀꯣ꯫ ꯑꯩꯈꯣꯏ ꯍꯟꯗꯛꯀꯤ ꯍꯧꯖꯤꯛ ꯃꯅꯤꯄꯨꯔꯗ ꯍꯧꯖꯤꯛ ꯑꯣꯏꯔꯤꯕꯁꯦ ꯃꯥꯂꯦꯝꯒꯤ ꯃꯐꯝ ꯑꯃꯠꯇꯗ ꯁꯨꯃꯥꯏꯅ ꯆꯍꯤ 3 ꯍꯦꯟꯅ ꯀꯣꯏꯁꯤꯜꯂꯒ ꯆꯠꯍꯟꯗꯗꯅ ꯑꯩꯈꯣꯏ ꯑꯣꯄꯟ ꯖꯦꯜꯗꯧꯅ ꯊꯝꯕꯁꯤꯕꯨ ꯄ꯭ꯔꯤꯊꯤꯕꯤꯒꯤ ꯃꯐꯝꯗ ꯂꯩꯕ꯭ꯔꯥꯅꯦ? ꯂꯩꯇꯦ꯫ ꯃꯁꯤ ꯑꯩꯈꯣꯏ ꯈꯟꯖꯗꯦꯕꯀꯣ꯫ ꯅꯦꯁꯅꯦꯜ ꯍꯥꯏꯋꯦ ꯊꯤꯡꯉꯤꯕꯁꯤ ꯀꯅꯥ ꯃꯥꯡꯖꯔꯤꯕꯅꯣ? ꯑꯩꯈꯣꯏ ꯃꯅꯤꯄꯨꯔ ꯄ꯭ꯔꯖꯥꯗꯔ ꯃꯥꯡꯖꯔꯤꯁꯦ? ꯅꯦꯁꯟꯒꯤ ꯑꯣꯏꯅꯁꯨ ꯃꯥꯡꯖꯔꯤꯕꯅꯤ, ꯏꯟꯗꯤꯌꯥꯒꯤꯁꯨ ꯑꯣꯏꯅ ꯃꯥꯡꯖꯔꯤꯕꯅꯤꯅꯦ꯫ ꯃꯁꯤꯒꯤ ꯑꯩꯈꯣꯏ ꯄꯨꯌꯥꯗ ꯑꯩꯈꯣꯏꯅ ꯇꯥꯔꯝꯒꯅꯤ, ꯅꯣꯡꯄꯣꯛ ꯊꯣꯡ ꯍꯥꯡꯕꯅ ꯑꯃ ꯏꯕ ꯄꯨꯌꯥꯗ꯫ ꯃꯁꯤ ꯅꯣꯡꯆꯨꯞꯁꯦ ꯊꯣꯡꯁꯦ ꯊꯤꯡ ꯂꯩꯔꯗꯤꯅꯦ, ꯅꯣꯡꯄꯣꯛ ꯊꯣꯡ ꯍꯥꯡꯉꯛꯈꯤꯅꯦꯕ ꯀꯣ꯫ ꯃꯁꯤ ꯑꯩꯈꯣꯏ ꯊꯥꯖꯕ ꯑꯃ ꯊꯝꯁꯤ꯫ ꯑꯩꯈꯣꯏ ꯅꯣꯡꯄꯣꯛ ꯊꯣꯡ ꯍꯥꯡꯕꯅ ꯄꯨꯌꯥꯗ ꯏ ꯂꯩꯔꯝꯃꯕꯅꯤꯀꯣ꯫ ꯃꯁꯤ ꯊꯣꯡꯁꯦ ꯁꯣꯏꯗꯅꯅꯦ ꯍꯥꯡꯉꯛꯈꯤꯒꯅꯤ꯫ ꯃꯁꯤ ꯑꯩ ꯉꯁꯤ ꯍꯥꯏꯖꯒꯦ꯫ ꯑꯗꯨꯒ ꯃꯔꯛꯁꯤꯗ ꯑꯩꯅ ꯍꯥꯏꯖꯕꯗꯣ, NRCꯁꯦ, NRC census, ꯑꯩꯈꯣꯏ ꯃꯅꯤꯄꯨꯔꯁꯤ ꯇꯣꯇꯦꯂꯤ ꯀꯟꯐ꯭ꯌꯨꯁ, ꯀꯝꯄ꯭ꯂꯦꯛꯁ ꯀꯣ, ꯀ꯭ꯔꯣꯁ ꯔꯣꯗ, ꯐꯠꯇꯕ ꯃꯌꯥꯝꯁꯦ ꯅꯝꯖꯜꯂ ꯅꯝꯖꯜꯂ ꯊꯝꯃꯒ, ꯑꯗꯨ ꯑꯩꯈꯣꯏ ꯚꯣꯜꯀꯦꯅꯣꯅꯦꯕ ꯍꯧꯖꯤꯛ ꯃꯅꯤꯄꯨꯔ ꯂꯩꯔꯤꯁꯤ꯫ ꯃꯅꯤꯄꯨꯔꯁꯤ ꯚꯣꯜꯀꯦꯅꯣ ꯑꯃꯒ ꯆꯞ ꯃꯥꯟꯅꯔꯤꯕꯅꯦꯕꯀꯣ꯫ ꯄ꯭ꯔꯖꯥꯁꯤ ꯀꯔꯝꯕꯗ ꯄꯣꯛꯈꯥꯏꯔꯛꯀꯅꯣ ꯈꯪꯗꯕꯅꯦꯕꯀꯣ꯫ ꯃꯁꯤꯗ ꯑꯩꯈꯣꯏꯅ ꯁꯤꯗꯩꯗ ꯄꯉꯥꯡ ꯑꯃꯁꯨ ꯐꯠꯇꯦ꯫ ꯍꯧꯖꯤꯛ IDP 60,000ꯕꯨ ꯀꯗꯥꯏ ꯆꯠꯈ꯭ꯔꯒꯦ ꯃꯤ? ꯃꯣꯏ ꯋꯥꯐꯝ ꯑꯃ ꯄꯟꯅꯗ꯭ꯔꯦ꯫ ꯃꯣꯏ ꯁꯤꯈꯤꯕ ꯄꯟꯗꯦ, ꯀꯔꯤ ꯇꯧꯕ ꯈꯪꯗꯦ꯫ ꯃꯣꯏ ꯃꯉꯥ ꯇꯔꯨꯛ ꯁꯤꯕꯒꯤꯗꯤ ꯑꯩꯈꯣꯏ ꯍꯦꯛꯇ ꯀꯩꯅꯣ ꯃꯌꯥꯝ ꯑꯃ ꯅꯤꯡꯁꯤꯡꯅꯩ꯫ ꯑꯗꯨꯒ ꯍꯧꯖꯤꯛ ꯑꯩꯈꯣꯏꯅ ꯇꯧꯒꯗꯕꯁꯤ ꯀꯔꯤꯅꯣ ꯍꯥꯏꯕꯨ, ꯀꯔꯤꯅꯣ ꯑꯩꯈꯣꯏꯅ ꯃꯅꯤꯄꯨꯔ ꯇꯧꯗꯣꯏꯁꯤꯕꯣ? ꯍꯧꯖꯤꯛ ꯀꯔꯤ ꯇꯧꯔꯒ, ꯀꯔꯤ ꯎꯄꯥꯏ ꯇꯧꯔꯒ ꯑꯩꯈꯣꯏ ꯃꯅꯤꯄꯨꯔꯁꯤ ꯐꯒꯗꯒꯦ ꯍꯥꯏꯕ ꯋꯥꯐꯝꯁꯤ ꯈꯟꯅꯕ ꯇꯥꯕꯅꯦꯕ꯫ ꯑꯇꯩ ꯅꯠꯇꯅ ꯇꯨꯡꯒꯤꯁꯦ, ꯇꯨꯡꯗ ꯂꯥꯛꯀꯗꯕꯁꯤ ꯑꯣꯏꯅ ꯈꯟꯅꯕ, ꯄꯥꯁꯀꯤꯁꯤꯅ ꯃꯥꯏꯟꯗ ꯊꯝꯃꯒ꯫ ꯑꯗꯨꯅ ꯑꯩꯅ ꯍꯥꯏꯖꯕꯗꯤ ꯁꯤꯅꯤ, ꯍꯧꯖꯤꯛ ꯃꯅꯤꯄꯨꯔꯗ ꯑꯩꯈꯣꯏꯒꯤ ꯁꯤꯆꯨꯋꯦꯁꯟ ꯌꯥꯝ ꯂꯨꯔꯕꯅꯤꯅ, ꯑꯩꯈꯣꯏ ꯄ꯭ꯔꯖꯥ ꯈꯨꯗꯤꯡꯃꯛ, ꯃꯤ ꯈꯨꯗꯤꯡꯃꯛ, ꯐꯝꯅꯥꯏꯕ ꯈꯨꯗꯤꯡꯃꯛ ꯀꯣ, ꯃꯤ ꯈꯨꯗꯤꯡꯃꯛꯁꯤ ꯋꯥꯈꯜ ꯈꯟꯅꯔꯒ ꯑꯩꯈꯣꯏ ꯑꯐꯕ ꯁꯣꯂꯨꯁꯟ ꯑꯃ ꯄꯨꯊꯣꯛꯄ, ꯑꯗꯨꯒ ꯃꯅꯤꯄꯨꯔꯁꯤ ꯍꯟꯗꯛ ꯀꯟꯒꯦ ꯍꯥꯏ ꯇꯥꯔꯗꯤꯅꯦ, ꯅꯦꯁꯅꯦꯜ ꯄꯥꯔꯇꯤꯅ ꯁꯨꯀꯟ ꯀꯜꯂꯔꯣꯏ꯫ ꯑꯩꯈꯣꯏ ꯄꯨꯂꯞ ꯄꯨꯟꯁꯤꯜꯂꯒ ꯑꯩꯈꯣꯏꯒꯤꯁꯦ ꯆꯤꯡꯁꯨ ꯇꯝꯁꯨ ꯋꯥꯈꯜ ꯃꯥꯟꯅꯔꯒ ꯄꯨꯂꯞ ꯄꯨꯟꯁꯤꯟ ꯇꯥꯕ, ꯆꯤꯡꯁꯨ ꯇꯝꯁꯨ ꯄꯨꯟꯁꯤꯟ ꯇꯥꯕ꯫ ꯑꯗꯨ ꯄꯨꯟꯁꯤꯜꯂꯒ ꯑꯩꯈꯣꯏ ꯄꯨꯂꯞ ꯑꯣꯏꯅ ꯔꯤꯖꯅꯦꯜ ꯄꯥꯔꯇꯤ ꯑꯃ ꯁꯦꯝꯃꯕ ꯀꯣ, ꯑꯩꯈꯣꯏ ꯂꯩꯉꯥꯛꯁꯤꯅ ꯄꯥꯟꯖꯔꯕ, ꯑꯗꯨꯗꯤ ꯃꯅꯤꯄꯨꯔ ꯑꯗꯨꯝ ꯀꯟꯒꯅꯤ꯫ ꯑꯗꯨꯒ ꯑꯗꯨꯗ ꯔꯤꯖꯅꯦꯜ ꯄꯥꯔꯇꯤ ꯄꯥꯜꯂꯒ ꯑꯩꯈꯣꯏ ꯐꯟ ꯀꯔꯤꯒ ꯑꯩꯈꯣꯏ ꯑꯋꯥꯠꯄ ꯑꯃꯠꯇ ꯂꯩꯔꯣꯏꯕꯀꯣ꯫ ꯑꯗꯨꯅ ꯌꯥꯝ ꯁꯥꯡꯅ ꯑꯩ ꯍꯥꯏꯖꯅꯤꯡꯗꯦ꯫ ꯍꯧꯖꯤꯛ ꯃꯅꯤꯄꯨꯔꯗ ꯁꯣꯏꯔꯤꯕꯁꯤꯡꯁꯦ ꯑꯩꯈꯣꯏꯒꯤ ꯑꯍꯜ ꯂꯃꯟ ꯂꯥꯏ ꯑꯣꯏꯈ꯭ꯔꯕꯁꯤꯡꯗꯨꯅ 1949ꯒꯤ, 47ꯗꯒꯤ ꯃꯣꯏꯅ ꯏꯟꯗꯤꯌꯥꯗ ꯄꯨꯜꯂꯒꯗꯤ ꯐꯅꯦꯅ ꯇꯤꯟꯈꯤꯕꯅꯦꯕꯀꯣ꯫ ꯑꯗꯨꯒ ꯃꯣꯏꯅ ꯐꯅꯦꯅ ꯇꯤꯜꯂꯒ ꯃꯣꯏꯅ ꯑꯐꯕ ꯊꯕꯛꯁꯨ ꯇꯧꯔꯝꯗꯕ꯫ ꯃꯁꯥ ꯃꯁꯥꯒꯤ ꯅꯨꯡꯉꯥꯏꯅꯕ, ꯏꯃꯨꯡ ꯃꯅꯨꯡꯒꯤ ꯅꯨꯡꯉꯥꯏꯅꯕ ꯇꯧꯕ꯫ ꯉꯁꯤ ꯐꯝꯅꯥꯏꯕꯁꯤꯡ ꯉꯁꯤ ꯂꯩꯔꯤꯕꯁꯨ ꯃꯁꯥ ꯃꯁꯥꯒꯤ ꯅꯨꯡꯉꯥꯏꯅꯕꯗꯅꯤ ꯃꯣꯏꯅ ꯇꯧꯔꯤꯁꯦ꯫ ꯄ꯭ꯔꯖꯥꯒꯤ ꯀꯩ ꯈꯟꯖꯟꯗꯦ, ꯂꯩꯕꯥꯛꯀꯤ ꯈꯟꯗꯦꯕ꯫ ꯑꯗꯨꯅ ꯉꯁꯤ ꯐꯤꯕꯝꯁꯤ ꯑꯣꯏꯔꯤꯕꯅꯦꯕ꯫ ꯑꯩ ꯂꯣꯏꯅ ꯈꯪꯖꯩ, ꯂꯥꯁ 30 ꯌꯔꯁꯇ ꯑꯩꯅ ꯐꯝꯅꯥꯏꯕꯁꯤꯡꯁꯦ ꯃꯣꯏ ꯀꯃꯥꯏꯅ ꯇꯧꯔꯤ, ꯃꯣꯏ ꯕꯦꯛꯒ꯭ꯔꯥꯎꯟ ꯂꯣꯏꯅ ꯈꯪꯉꯦꯕꯀꯣ꯫ ꯄ꯭ꯔꯖꯥꯒꯤꯗꯃꯛꯇ ꯈꯟꯕ ꯀꯅꯥ ꯐꯝꯅꯥꯏꯕ ꯀꯅꯥ ꯌꯥꯎꯈ꯭ꯔꯒꯦ? ꯑꯗꯨ ꯑꯩ ꯀꯩ ꯀꯥꯟꯅꯤ ꯑꯗꯨ ꯍꯥꯏꯔꯒ? ꯀꯔꯞꯁꯟꯒꯤ ꯂꯦꯚꯦꯜꯁꯦ ꯑꯗꯨꯛꯀꯤ ꯃꯇꯤꯛ ꯋꯥꯡꯉꯤ ꯀꯣ꯫ ꯑꯗꯨꯅ ꯑꯩ ꯃꯇꯝ ꯃꯥꯡꯅꯕꯅꯤ ꯁꯤ ꯋꯥꯁꯦ ꯍꯥꯏꯔꯒ꯫ ꯑꯗꯨꯅ ꯑꯩꯈꯣꯏꯅ ꯚꯥꯞ ꯇꯥꯗꯕ, ꯋꯥꯈꯜ ꯈꯟꯊꯗ꯭ꯔꯗꯤꯅꯦ, ꯃꯅꯤꯄꯨꯔꯁꯦ ꯑꯗꯨꯝ ꯂꯣꯏꯒꯅꯤ, ꯑꯩ ꯍꯥꯏꯖꯒꯦ꯫ ꯑꯗꯨꯒ ꯑꯣꯟꯂꯤ ꯃꯤꯟꯁꯇꯤ ꯑꯔꯣꯏꯕꯗ ꯑꯩꯅ ꯄꯟꯖꯅꯤꯡꯕꯗꯤ ꯑꯩꯈꯣꯏ ꯄꯨꯂꯞ ꯑꯝꯇ ꯄꯨꯟꯁꯤꯟꯁꯤ, ꯆꯤꯡꯁꯨ ꯇꯝꯁꯨ ꯀꯣ, ꯋꯥꯈꯜ ꯃꯥꯟꯅꯕꯁꯤꯡ, ꯀꯨꯀꯤ ꯀꯩꯁꯨ ꯅꯠꯇꯦ꯫ ꯀꯨꯀꯤꯁꯦ, ꯀꯨꯀꯤ ꯀꯩꯁꯨ ꯅꯠꯇꯦꯕ꯫ ꯀꯨꯀꯤ ꯀꯩꯁꯨ ꯅꯠꯇꯦꯀꯣ꯫ ꯃꯣꯏꯁꯦ ꯑꯩꯈꯣꯏ ꯂꯥꯛꯏꯕꯁꯤꯡꯁꯦ ꯑꯩꯈꯣꯏꯅ ꯁꯤꯗꯩꯗ ꯑꯩꯈꯣꯏꯒꯤ ꯏꯟꯗꯤꯌꯥꯟꯒꯤ ꯐꯣꯔꯁ ꯑꯃ ꯌꯥꯎꯗ꯭ꯔꯁꯨ ꯑꯩꯈꯣꯏ ꯂꯩꯔꯤꯕ ꯑꯩꯈꯣꯏꯒꯤ IRB ꯂꯩꯔꯤ, ꯄꯨꯂꯤꯁ ꯂꯩꯔꯤ, ꯀꯃꯥꯟꯗꯣ ꯂꯩꯔꯤ, ꯄꯨꯂꯞ ꯄꯨꯟꯁꯤꯜꯂꯒꯅꯦ ꯑꯩꯈꯣꯏꯅ ꯑꯗꯨꯝ ꯇꯪꯈꯥꯏꯕ ꯌꯥꯏꯑꯕ꯫ ꯃꯗꯨ ꯃꯣꯏꯅ ꯊꯤꯡꯉꯤꯕ ꯈꯣꯠꯂꯤꯕꯒꯁꯦ ꯑꯩꯗꯤ ꯑꯁꯤ ꯀꯩꯅꯣ ꯈꯟꯗꯦꯕꯀꯣ꯫ ꯃꯣꯏ ꯊꯤꯡ ꯌꯥꯄꯣꯟꯇꯦ ꯀꯩꯅꯣꯅꯦ꯫ ꯑꯩꯈꯣꯏ ꯂꯝꯗꯕꯨ ꯁꯤ ꯍꯦꯛꯇ ꯇꯛꯈꯥꯏꯒꯗꯕꯅꯦ ꯃꯌꯥꯝ ꯆꯪꯗꯅ꯫ ꯑꯗꯨ ꯃꯣꯏ ꯀꯩꯅꯣ, ꯑꯗꯣ ꯑꯣꯜ ꯐꯣꯔꯁ ꯑꯩꯈꯣꯏꯒꯤ ꯍꯧꯖꯤꯛꯁꯦ ꯇꯨꯞꯄ ꯅꯠꯇꯅ ꯅꯣꯡꯃꯩ ꯂꯩꯔꯤ, ꯑꯗꯨ ꯑꯩꯈꯣꯏ ꯃꯇꯦꯡ, ꯐꯣꯔꯦꯟ ꯀꯟꯇ꯭ꯔꯤꯁꯨ ꯃꯇꯦꯡ ꯂꯧ ꯇꯥꯔꯦꯗꯅ꯫ ꯏꯟꯗꯤꯌꯥ ꯒꯣꯔꯃꯦꯟꯅ ꯑꯩꯈꯣꯏꯁꯦ ꯁꯨꯃꯥꯏꯅ ꯏꯜ-ꯇ꯭ꯔꯤꯠ ꯇꯧꯔꯝꯃꯤꯅ ꯃꯣꯏ ꯋꯥꯔꯜꯁꯨ ꯌꯦꯡꯉꯤꯕꯅꯤ꯫ ꯑꯩꯈꯣꯏ ꯃꯅꯤꯄꯨꯔꯗ ꯇꯧꯔꯤꯕꯁꯦ ꯆꯩꯅꯥ ꯐꯖꯅ ꯌꯦꯡꯉꯤꯕꯅꯤ, ꯗꯤꯞ ꯁ꯭ꯇꯦꯠꯀꯤ ꯃꯣꯏ ꯀꯩꯅꯣꯗꯤ, ꯗꯤꯞ ꯁ꯭ꯇꯦꯠ ꯀꯥꯡꯕꯨ ꯌꯦꯡꯉꯤꯕꯅꯤ, ꯑꯩꯈꯣꯏ ꯐꯖꯅ ꯑꯣꯕꯖꯥꯔꯕ ꯇꯧꯔꯤꯕꯅꯤ꯫ ꯏꯟꯗꯤꯌꯥꯅꯅꯦ ꯃꯅꯤꯄꯨꯔꯁꯦ ꯍꯦꯛꯇ ꯄꯪꯇꯧ ꯇꯧ ꯌꯥꯕ ꯅꯠꯇꯦꯕ꯫ ꯃꯁꯤꯃꯁꯨ ꯍꯥꯏꯖꯒꯦꯕ꯫ ꯑꯩꯈꯣꯏꯒꯤ ꯏꯄꯥ ꯏꯄꯨꯁꯨ ꯂꯩꯔꯤꯑꯕ꯫ ꯑꯩꯈꯣꯏ ꯁꯛ ꯃꯥꯟꯅꯕ, ꯀꯨꯆꯨ ꯃꯥꯟꯅꯕ, ꯑꯗꯨꯒ ꯑꯩꯈꯣꯏ ꯍꯧꯔꯛꯐꯝꯁꯤ ꯀꯗꯥꯏꯗꯩꯅꯣꯗꯣ ꯑꯩꯈꯣꯏ ꯃꯣꯏꯁꯨ ꯊꯤꯔꯤꯕꯅꯦꯕ꯫ ꯏꯟꯗꯤꯌꯥꯅ ꯍꯧꯖꯤꯛ ꯀꯟꯁꯔꯟ ꯇꯧꯔꯤꯁꯤꯅ ꯑꯩꯈꯣꯏꯁꯦ ꯑꯇꯣꯞꯄ ꯃꯐꯝꯗ ꯆꯠꯈꯤꯗ꯭ꯔꯥ ꯈꯟꯕꯒꯤ ꯋꯥꯅꯦꯕ꯫ ꯃꯗꯨꯗ ꯃꯣꯏꯅ ꯋꯥꯕꯒꯤ ꯋꯥꯅꯦꯕ꯫ ꯇꯣꯉꯥꯟ ꯇꯣꯉꯥꯟꯕ ꯁꯦꯔꯤꯁ ꯑꯣꯐ ꯑꯟꯋꯥꯟꯇꯦꯗ ꯏꯟꯁꯤꯗꯦꯟꯠꯁꯦ ꯊꯣꯛꯄꯒꯤ ꯌꯥꯝꯅ ꯄꯦꯟꯅꯗ꯭ꯔꯤꯉꯩꯒꯤ ꯆꯩꯔꯛ ꯑꯁꯤꯗ ꯁꯣꯛꯏꯕ ꯀꯨꯀꯤ ꯑꯍꯨꯝꯁꯤ ꯃꯈꯣꯏꯁꯤ ꯑꯗꯨꯃꯛ ꯂꯩꯂꯣꯟ ꯕꯥꯏꯐꯩ ꯈꯨꯜꯗ ꯈꯨꯠꯂꯥꯏ ꯄꯥꯏꯕꯁꯤꯡꯒꯤ ꯀꯦꯝꯞꯇ ꯂꯩꯕ ꯃꯤꯂꯤꯇꯦꯟꯠꯁꯨ ꯑꯣꯏ ꯍꯥꯏꯔꯤ꯫ ꯍꯥꯏꯔꯤꯕ ꯑꯁꯤ ꯑꯍꯨꯝ ꯑꯁꯤ ꯁꯣꯛꯄ ꯃꯇꯝꯗ ꯔꯤꯝꯁꯇ ꯄꯨꯔꯛꯄꯁꯤꯗ ꯃꯤꯌꯥꯝꯅ ꯑꯀꯟꯕ ꯌꯥꯅꯤꯡꯗꯕꯒꯤ ꯀꯟꯗꯦꯝꯁꯨ ꯇꯧꯅꯔꯛꯄꯗ ꯅꯠꯇꯅ ꯔꯤꯝꯁꯇ ꯑꯆꯧꯕ ꯑꯩꯈꯣꯏꯒꯤ ꯍꯦꯚꯣꯛ ꯑꯃꯁꯨ ꯑꯗꯨꯃꯛ ꯊꯣꯛꯈꯤ꯫ ꯑꯗꯨꯃꯛꯄꯨ ꯃꯁꯤꯗ ꯄꯥꯕꯨꯡ ꯂꯥꯛꯆꯅꯤꯡꯕ ꯋꯥꯐꯝꯗꯤ ꯃꯈꯣꯏ ꯑꯍꯨꯝ ꯄꯨꯔꯛꯄ ꯍꯥꯏꯕꯁꯤ ꯑꯩꯈꯣꯏꯒꯤ ꯍꯣꯝ ꯃꯤꯅꯤꯁꯇꯔ, ꯆꯤꯐ ꯃꯤꯅꯤꯁꯇꯔꯒꯤ ꯑꯌꯥꯕ ꯌꯥꯎꯗꯅ ꯍꯥꯏꯔꯤꯕ ꯄꯔꯁꯅꯦꯜꯁꯤꯡꯁꯤꯅ ꯉꯥꯛ ꯁꯦꯟꯗꯅ ꯄꯨꯔꯛꯄ ꯍꯥꯏꯕꯁꯤ ꯑꯣꯏꯊꯣꯛꯇꯦ꯫ ꯑꯗꯨꯃꯛꯄꯨ ꯆꯍꯤ 3 ꯍꯦꯟꯖꯜꯂꯕ ꯅꯦꯁꯅꯦꯜ ꯍꯥꯏꯋꯦꯁꯤꯡꯁꯤꯗ ꯑꯩꯈꯣꯏꯒꯤ ꯐ꯭ꯔꯤ ꯃꯨꯚꯃꯦꯟ ꯂꯩꯇ꯭ꯔꯤꯕ, ꯑꯗꯨꯒ ꯃꯣꯔꯦꯗ, ꯆꯨꯔꯥꯆꯥꯟꯄꯨꯔꯗ ꯑꯩꯈꯣꯏ ꯉꯁꯤ ꯐꯥꯎꯕ ꯃꯩꯇꯩꯁꯤꯡ ꯆꯠꯊꯣꯛ ꯆꯠꯁꯤꯟ ꯌꯥꯅꯔꯝꯗꯕꯗꯒꯤ ꯍꯦꯜꯂꯛꯇꯅ ꯑꯩꯈꯣꯏꯒꯤ ꯅꯥꯒꯥꯒꯤ ꯏꯆꯤꯟ ꯏꯅꯥꯎꯁꯤꯡꯁꯨ ꯆꯠꯄꯗ ꯑꯊꯤꯡꯕ ꯃꯌꯥꯝ ꯑꯃ ꯂꯤꯇꯥꯟꯐꯥꯎ ꯂꯥꯟꯕ ꯌꯥꯗꯗꯅ ꯂꯩꯔꯤꯕꯒꯤ ꯑꯁꯤꯒꯨꯝꯕꯁꯤꯗ ꯔꯤꯝꯁꯇꯗꯤ ꯑꯗꯨꯃꯛ ꯂꯥꯛꯄ ꯌꯥꯕꯒꯤ ꯃꯈꯣꯏ ꯀꯨꯀꯤꯒꯤꯗꯃꯛꯇꯗꯤ ꯑꯦꯕ꯭ꯔꯤꯋꯦꯌꯔ ꯏꯁ welcome, ꯃꯈꯣꯏꯁꯤ ꯑꯗꯨꯝ welcome ꯇꯧꯕꯒꯤ ꯃꯑꯣꯡ ꯑꯃꯗ BJPꯒꯤ ꯂꯩꯉꯥꯛꯁꯤꯅ ꯃꯈꯣꯏꯕꯨ ꯌꯥꯝꯅ ꯐ꯭ꯔꯤ ꯊꯥꯕꯒꯤ ꯃꯃꯤ ꯑꯃꯈꯛ ꯂꯩꯕꯒꯤ ꯀꯩꯅꯣ ꯑꯃꯈꯛ ꯎꯕꯁꯦ ꯃꯤꯌꯥꯝꯅꯁꯨ ꯑꯗꯨꯃꯛ ꯄꯦꯟꯅꯗꯦ꯫ ꯃꯁꯤꯒꯤ ꯃꯇꯥꯡꯗ ꯄꯥꯕꯨꯡꯒꯤ ꯑꯣꯏꯕ ꯃꯣꯠꯇꯤ ꯀꯔꯤ ꯀꯃꯥꯏꯅ ꯊꯝꯕꯤꯅꯤꯡꯉꯤ? ꯄꯥꯕꯨꯡ ꯊꯝꯕꯤꯌꯨ꯫ ꯉꯁꯤ ꯑꯍꯥꯟꯕꯃꯛꯇꯗ ꯉꯁꯤ ꯌꯦꯡꯕꯤꯔꯤꯕ ꯑꯃꯁꯨꯡ ꯇꯥꯕꯤꯔꯤꯕ ꯈ꯭ꯋꯥꯏ ꯄꯨꯝꯅꯃꯛꯄꯨ ꯑꯩꯅ ꯈꯨꯔꯨꯝꯖꯔꯤ ꯑꯃꯁꯨꯡ ꯑꯩꯒꯤ ꯏꯅꯥꯎ ꯑꯅꯤ ꯄꯦꯅꯦꯂꯤꯁ ꯑꯃꯁꯨꯡ ꯏꯆꯥꯅꯨꯄꯤꯕꯨ ꯏꯀꯥꯏ ꯈꯨꯝꯅꯕ ꯎꯠꯆꯔꯤ꯫ ꯃꯇꯝ ꯈꯔꯒꯤ ꯃꯃꯥꯡꯗ ꯁꯤꯖ ꯍꯣꯁꯄꯤꯇꯥꯜꯗ ꯀꯨꯀꯤꯁꯤꯡ ꯂꯥꯛꯄꯗ ꯃꯅꯤꯄꯨꯔ ꯄ꯭ꯔꯖꯥꯅ ꯀꯩꯁꯨ ꯔꯤꯑꯦꯛ ꯇꯧꯈꯤꯗꯦ꯫ ꯃꯇꯝꯗꯨꯗ ꯑꯩꯈꯣꯏꯁꯤ ꯃꯩꯇꯩꯁꯤ ꯑꯩꯅ ꯑꯃꯨꯛ ꯍꯥꯏꯗ꯭ꯔꯁꯨ ꯈꯪꯉꯦꯀꯣ, ꯑꯩꯈꯣꯏꯒꯤ ꯍꯣꯁꯄꯤꯇꯥꯂꯤꯇꯤ, ꯑꯩꯈꯣꯏ ꯃꯤ welcome ꯇꯧꯕ ꯈꯣꯠꯄꯁꯤꯗꯤ, ꯃꯤꯅꯨꯡꯁꯤ ꯂꯩꯕꯁꯤꯗꯤ, ꯉꯁꯤ ꯃꯤꯅꯨꯡꯁꯤ ꯂꯩꯕꯗꯒꯤꯅꯤ ꯑꯩꯈꯣꯏꯅ ꯉꯁꯤ ꯋꯥꯔꯤꯕꯁꯦ꯫ ꯑꯗꯨꯅ ꯃꯇꯥꯡꯗꯨꯗ ꯀꯩꯁꯨ ꯍꯥꯏꯈꯤꯗꯦ꯫ ꯑꯗꯣ ꯃꯗꯨꯒꯤ ꯃꯇꯝꯗꯨꯗ ꯃꯥꯅ ꯍꯥꯏꯈꯤꯕꯁꯤ, "ꯅꯣꯏ ꯂꯥꯛꯎ, ꯑꯗꯨꯒ ꯁꯤꯗ ꯂꯥꯌꯦꯡꯕꯒꯤ ꯅꯣꯏ ꯄ꯭ꯔꯣꯇꯦꯛꯁꯟ ꯄꯤꯅꯤ ꯈꯣꯠꯅꯤ" ꯀꯥꯏꯅ ꯆꯤꯐ ꯃꯤꯅꯤꯁꯇꯔꯁꯤꯅ ꯍꯥꯏꯈꯤ ꯍꯥꯏ ꯀꯣ꯫ ꯑꯗꯣ ꯃꯁꯤ ꯑꯩꯈꯣꯏꯁꯤ, ꯑꯩꯈꯣꯏꯒꯤ ꯉꯁꯤ ꯂꯩꯉꯥꯛ ꯁꯣꯏꯔꯤꯕꯁꯦ ꯊꯥꯏꯅꯗꯒꯤ ꯍꯧꯅ ꯄ꯭ꯔꯖꯥꯒꯤ ꯑꯌꯥꯕꯁꯤ ꯀꯔꯤꯃꯨꯛ ꯇꯥꯕꯤꯗꯕ꯫ ꯑꯩꯈꯣꯏꯁꯤ ꯊꯥꯏꯅꯗꯒꯤ ꯍꯧꯅꯅꯤ꯫ ꯑꯩ ꯈꯨꯗꯝ ꯈꯔ ꯍꯥꯏꯖꯒꯦ꯫ ꯑꯦꯅꯤ ꯀꯨꯀꯤ ꯇ꯭ꯔꯥꯏꯕ ꯍꯥꯏꯕꯗꯣ ꯀꯪꯒ꯭ꯔꯦꯁ ꯃꯣꯏꯅ ꯍꯥꯞꯆꯤꯜꯂꯤ, ꯄ꯭ꯔꯖꯥꯒꯤ ꯑꯌꯥꯕ ꯌꯥꯎꯕ ꯅꯠꯇꯦ꯫ 8 ꯗꯤꯁꯦꯝꯕꯔ 2016ꯗ KPIꯁꯦ ꯗꯤꯁꯇ꯭ꯔꯤꯛꯇ ꯄꯤꯊꯣꯛꯏ, ꯁꯨ ꯑꯦꯒ꯭ꯔꯤꯃꯦꯟ ꯑꯃꯇ ꯁꯥꯏꯟ ꯇꯧꯏ 2008ꯇꯁꯨ꯫ ꯑꯗꯨꯃꯥꯏꯅ ꯇꯧꯔꯒ ꯑꯌꯥꯕꯁꯤ ꯄ꯭ꯔꯖꯥ, ꯑꯩꯈꯣꯏ ꯐꯝꯅꯥꯏꯕꯁꯤꯡꯁꯤꯅ ꯄ꯭ꯔꯖꯥꯒꯤ ꯃꯣꯠ ꯑꯝꯇꯪ ꯍꯪꯕꯤꯔꯝꯃꯗꯤ, ꯑꯩꯅ ꯃꯣꯏꯅ ꯀꯩꯅꯣꯝ ꯍꯪꯕꯗ ꯑꯩ ꯄ꯭ꯔꯖꯥꯒꯤ ꯑꯝꯇ ꯇꯥꯟꯅꯔꯛꯈꯤꯒꯦ ꯍꯥꯏꯔꯝꯃꯗꯤ ꯃꯈꯣꯏ ꯄꯦꯟꯒꯗꯕꯅꯦꯕ꯫ ꯆꯤꯐ ꯃꯤꯅꯤꯁꯇꯔ ꯑꯃ ꯑꯣꯏꯕꯒꯤ ꯄ꯭ꯔꯖꯥꯁꯤ ꯑꯩꯈꯣꯏ ꯏꯁꯝ ꯁꯝꯅ ꯈꯨꯗꯝ ꯑꯝꯇ ꯍꯥꯏꯖꯒꯦꯅꯦ꯫ ꯑꯩꯁꯦ ꯍꯦꯗ ꯑꯣꯐ the ꯐꯦꯃꯤꯂꯤꯅꯤ, 70 ꯄ꯭ꯂꯁꯅꯤ꯫ ꯑꯩꯒꯤ ꯏꯃꯨꯡ ꯂꯩꯁꯦ, ꯏꯁꯨ ꯅꯨꯄꯤ ꯆꯍꯤ 20, ꯒ꯭ꯔꯥꯟ ꯗꯣꯇꯔꯁꯦ ꯆꯍꯤ 20 ꯁꯨꯗ꯭ꯔꯤꯕ꯫ ꯑꯩꯅ ꯍꯦꯗ ꯑꯣꯐ the family ꯑꯣꯏꯔꯒ ꯑꯩꯅ ꯇꯧꯅꯤꯡꯕ ꯇꯧꯕ ꯌꯥꯕ ꯅꯠꯇꯦꯅꯦ꯫ ꯑꯩꯅ ꯏꯃꯨꯡꯗꯨꯗ ꯑꯩꯅ ꯇꯧꯅꯤꯡꯕ ꯇꯧꯕ ꯌꯥꯗꯦ꯫ ꯏꯃꯨꯡꯗꯣ, ꯑꯩꯒꯤ ꯏꯃꯨꯡꯗꯣ ꯁꯔꯕꯅꯥꯁ ꯁꯥꯗꯣꯏꯅꯦꯕ꯫ ꯑꯗꯨꯅ ꯑꯩꯅ ꯏꯁꯨ ꯅꯨꯄꯤꯗꯁꯨ ꯑꯩꯅ ꯁꯦ ꯁꯤ ꯆꯠꯂꯨꯒꯦ, ꯀꯔꯤ ꯇꯧꯒꯦ ꯈꯣꯠꯀꯦ, ꯃꯗꯨ ꯑꯩꯅ ꯍꯥꯏꯐꯝ ꯊꯣꯛꯄ ꯀꯣꯗ ꯑꯣꯐ ꯀꯟꯗꯛ, ꯑꯩꯈꯣꯏꯒꯤ ꯏꯃꯨꯡꯒꯤ ꯗꯤꯁꯤꯄ꯭ꯂꯤꯟꯗꯣ, ꯑꯗꯨꯃꯥꯏꯅ ꯂꯩꯉꯥꯛꯀꯤ ꯗꯤꯁꯤꯄ꯭ꯂꯤꯟ ꯑꯃ ꯊꯝꯒꯗꯕꯅꯦꯕ꯫ ꯑꯩꯈꯣꯏ ꯗꯤꯁꯤꯄ꯭ꯂꯤꯟ ꯂꯩꯇꯕ ꯑꯩꯈꯣꯏ ꯁꯃꯥꯖ ꯑꯣꯏꯗꯅꯤ ꯇꯧꯔꯤꯅꯤ꯫ ꯏꯆꯥꯅꯨꯄꯤꯅ ꯍꯧꯖꯤꯛ ꯍꯥꯏꯈ꯭ꯔꯦ, ꯑꯩꯈꯣꯏ ꯃꯩꯇꯩꯒꯤ ꯆꯠꯊꯣꯛ ꯆꯠꯁꯤꯟꯁꯦ ꯁꯨꯛꯌꯥ ꯌꯥꯗ꯭ꯔꯦ ꯀꯣ꯫ ꯃꯈꯣꯏꯒꯤꯅ ꯃꯐꯝ ꯈꯨꯗꯤꯡꯃꯛꯇ ꯆꯠꯄꯗ ꯃꯣꯏ ꯉꯥꯛ ꯁꯦꯜꯂꯒ ꯑꯗꯨꯝ ꯆꯠꯂꯤ꯫ ꯏꯟꯗꯤꯌꯥꯟ ꯑꯥꯔꯃꯤꯅ ꯉꯥꯏ, ꯑꯁꯥꯝ ꯔꯥꯏꯐꯜꯅ ꯉꯥꯏ, ꯁꯦꯀ꯭ꯌꯨꯔꯤꯇꯤ ꯐꯣꯔꯁꯅ ꯑꯗꯨꯝ ꯉꯥꯛꯑꯒ ꯆꯠꯂꯤꯕꯀꯣ꯫ ꯑꯗꯨꯅ ꯃꯈꯣꯏꯅ ꯈꯤꯇꯪ ꯈꯟꯊꯐꯝ ꯊꯣꯛꯏ꯫ ꯍꯣꯝ ꯃꯤꯅꯤꯁꯇꯔ ꯑꯣꯏꯔꯣ, ꯆꯤꯐ ꯃꯤꯅꯤꯁꯇꯔ ꯑꯣꯏꯔꯣ, ꯍꯧꯖꯤꯛ ꯃꯇꯥꯡꯁꯤꯗꯗꯤ ꯉꯔꯥꯡ ꯅꯍꯥꯟꯗ ꯊꯣꯛꯈꯤꯕ ꯊꯧꯗꯣꯛꯇ ꯑꯩ ꯆꯤꯟꯗ ꯑꯃꯨꯛ ꯍꯟꯅ ꯄꯟꯅꯤꯡꯗꯦ, ꯃꯔꯝꯗꯤ ꯃꯤꯑꯣꯏꯕꯒꯤ ꯂꯤꯆꯠ ꯁꯥꯖꯠ ꯅꯠꯇꯦ ꯀꯣ꯫ ꯑꯗꯨꯅ ꯁꯤ ꯃꯇꯥꯡꯁꯤꯗꯗꯤ ꯃꯣꯏ ꯍꯧꯖꯤꯛ ꯔꯤꯝꯁꯇ ꯄꯨꯔꯛꯄꯁꯤ ꯃꯇꯝ ꯆꯥꯗꯦ꯫ ꯃꯥꯅ ꯋꯥꯈꯟꯗꯣ ꯈꯟꯊꯕ ꯉꯝꯗꯕꯁꯤ ꯑꯩ ꯌꯥꯝꯅ ꯅꯨꯡꯉꯥꯏꯖꯗꯦ ꯍꯥꯏꯕꯀꯣ꯫ ꯑꯗꯨꯒ ꯑꯇꯣꯞꯄ ꯋꯥꯐꯝ ꯑꯃꯅ, ꯑꯩ ꯑꯥꯔꯃꯤ ꯑꯣꯐꯤꯁꯥꯔ ꯑꯃꯅꯤ ꯍꯧꯖꯤꯛ ꯑꯣꯏꯔꯝꯕꯗꯨꯗ, ꯍꯧꯖꯤꯛ ꯑꯩꯅ ꯅꯍꯥꯟꯒꯤ ꯃꯣꯏ ꯇꯔꯨꯛ ꯁꯨꯃꯥꯏꯅ ꯊꯥꯕꯗꯣ ꯁꯤ ꯊꯥꯕꯗ ꯃꯣꯏꯅ ꯌꯦꯡꯅꯤꯡꯗꯦ ꯍꯥꯏꯕꯀꯣ꯫ ꯉꯁꯤ ꯃꯦꯟꯂꯦꯟꯅ, ꯔꯦꯁ ꯑꯣꯐ the ꯑꯩꯈꯣꯏ ꯂꯩꯄꯥꯛꯁꯤꯒꯤꯅ, ꯏꯟꯗꯤꯌꯥꯒꯤ ꯃꯐꯝ ꯈꯨꯗꯤꯡꯃꯛꯇꯅ ꯑꯩꯈꯣꯏꯁꯦ, ꯑꯩꯈꯣꯏꯗ ꯍꯧꯖꯤꯛ ꯑꯣꯏꯔꯤꯕꯁꯦ ꯈꯪꯗꯕꯅ 90%ꯅꯤ꯫ ꯈꯪꯗꯦꯕ꯫ ꯑꯩꯈꯣꯏ ꯁꯤꯗ ꯇꯧꯔꯤꯕꯁꯦ ꯐꯦꯛꯅꯦꯒ ꯍꯥꯏꯔꯛꯑꯦꯕꯀꯣ꯫ ꯑꯩꯅ ꯌꯥꯝ ꯔꯤꯄ꯭ꯂꯥꯏꯗꯣ ꯐꯖꯅ ꯕꯤꯐꯤꯇꯤꯡ ꯔꯤꯄ꯭ꯂꯥꯏꯁꯨ ꯄꯤꯖꯈꯤ꯫ ꯑꯗꯨꯅ ꯑꯩꯈꯣꯏꯁꯤ ꯀꯃꯥꯏꯅ ꯇꯧꯗꯣꯏꯅꯣ ꯍꯥꯏꯕꯁꯤ ꯑꯩꯈꯣꯏ ꯁꯃꯥꯖꯁꯤꯗꯩꯗ ꯃꯥꯅ ꯃꯥꯅ ꯇꯧꯅꯤꯡꯕꯗ ꯇꯧꯕ, ꯑꯗꯨꯗꯒꯤ ꯉꯥꯡꯅꯤꯡꯕꯗ ꯉꯥꯡꯕꯁꯤ ꯃꯁꯤ ꯈꯤꯇꯪ ꯇꯧꯕꯤꯕ ꯐꯩ꯫ ꯑꯗꯨꯒ ꯑꯩꯅ ꯋꯥꯐꯝ ꯈꯔ ꯍꯥꯏꯖꯒꯦ꯫ ꯃꯦ ꯇꯥꯡ 3, 2023ꯗꯒꯤ ꯉꯁꯤ ꯐꯥꯎꯗ ꯑꯣꯏꯔꯛꯂꯤꯕ ꯐꯤꯕꯝꯁꯦ ꯑꯩꯈꯣꯏ ꯃꯅꯤꯄꯨꯔꯗ ꯂꯩꯔꯤꯕ ꯄ꯭ꯔꯖꯥꯁꯤꯡꯁꯤꯅ ꯚꯥꯞ ꯇꯥꯕ꯭ꯔꯥ ꯇꯥꯗꯕ꯭ꯔꯥ ꯀꯣ? ꯇꯥꯗꯕ ꯂꯩꯔꯗꯤ ꯃꯣꯏꯁꯦ ꯁ꯭ꯄꯦꯁꯦꯜ ꯀ꯭ꯂꯥꯁ ꯑꯃ ꯂꯧꯔꯒ ꯃꯣꯏꯁꯦ ꯃꯐꯝ ꯃꯐꯝ ꯈꯨꯗꯤꯡꯃꯛꯇ ꯁꯤ ꯁꯤ ꯇꯧꯔꯦ, ꯋꯥꯔꯤ ꯑꯃ ꯂꯤꯕ ꯑꯃ ꯆꯪꯕ꯭ꯔꯥ ꯈꯜꯂꯦꯕꯀꯣ꯫ ꯍꯧꯖꯤꯛꯁꯤ ꯍꯦꯟꯃꯟꯈ꯭ꯔꯦꯕꯀꯣ꯫ ꯑꯗꯨꯒ ꯄ꯭ꯔꯖꯥꯁꯤꯡꯒꯤ ꯄꯕ꯭ꯂꯤꯁꯥꯏꯠ ꯑꯃꯗꯤ ꯑꯩꯈꯣꯏ ꯄ꯭ꯔꯖꯥꯁꯤꯗ ꯏꯟꯗꯤꯌꯥꯗꯒꯤ ꯃꯤꯅꯥꯏ ꯑꯣꯏꯅ ꯁꯨꯝ ꯂꯩꯁꯤꯔꯥ, ꯅꯠꯇ꯭ꯔ ꯑꯩꯈꯣꯏ ꯅꯨꯡꯉꯥꯏꯅꯕ ꯂꯝꯕꯤ ꯑꯃ ꯁꯦꯝꯖꯁꯦꯗ ꯑꯩꯈꯣꯏ ꯑꯣꯄꯤꯅꯤꯌꯟ ꯑꯃ ꯂꯧꯕꯁꯨ ꯗꯔꯀꯥꯔ ꯂꯩꯕ꯭ꯔꯅ ꯈꯜꯂꯤ꯫ ꯑꯗꯨ ꯔꯤꯝꯁ ꯑꯁꯤ ꯍꯟꯗꯛꯀꯤ ꯃꯇꯥꯡ ꯕꯦꯇꯜ ꯐꯤꯜ ꯑꯣꯟꯊꯣꯛꯑꯦꯗꯅ, ꯕꯦꯇꯜ ꯒ꯭ꯔꯥꯎꯟ ꯑꯣꯟꯊꯣꯛꯑꯦꯗꯅ, ꯃꯗꯨ ꯂꯩꯉꯥꯛꯅ ꯁꯣꯏꯕꯒꯤꯅꯤ ꯀꯣ, ꯋꯥꯈꯜ ꯈꯜꯍꯧꯗꯕꯒꯤꯅꯦꯕꯀꯣ꯫ ꯑꯗꯨꯅ ꯂꯩꯉꯥꯛꯀꯤ ꯑꯌꯥꯕ ꯌꯥꯎꯗꯅꯁꯨ ꯃꯣꯏꯅ ꯑꯥꯔꯃꯤꯅ ꯀꯩꯁꯨ ꯇꯧꯉꯝꯃꯣꯏ꯫ ꯑꯗꯨꯒ ꯍꯧꯖꯤꯛ ꯑꯁꯨꯛ ꯌꯥꯝꯅ ꯃꯩ ꯆꯥꯛꯏꯕ ꯖꯤꯔꯤꯗ ꯑꯩꯈꯣꯏ ꯃꯩꯇꯩ ꯃꯆꯥ, ꯑꯩꯈꯣꯏ ꯑꯉꯥꯡꯒ ꯌꯥꯎꯅ ꯃꯣꯏ ꯇꯔꯨꯛ ꯍꯥꯠꯈꯤꯗꯅ, ꯑꯩꯈꯣꯏ ꯀꯩꯁꯨ ꯍꯥꯏꯗꯦ꯫ ꯀꯔꯤ ꯍꯥꯏꯈꯤꯒꯦꯅꯦ? ꯑꯗꯨꯒꯤ ꯃꯇꯨꯡꯗꯅꯤ ꯃꯣꯏ ꯀꯩꯅꯣ ꯂꯥꯛꯏꯗꯣ꯫ ꯑꯗꯨ ꯍꯟꯗꯛꯀꯤ ꯃꯇꯥꯡꯗꯤ ꯃꯣꯏ ꯍꯦꯟꯃꯟꯈ꯭ꯔꯦꯕꯀꯣ꯫ ꯍꯦꯟꯃꯟꯕꯁꯤꯗꯒꯤ ꯑꯗꯨꯒꯤ ꯑꯌꯥꯕ ꯋꯥꯈꯜ ꯈꯟꯊꯕ ꯉꯝꯗꯕꯁꯦ, ꯑꯗꯨ ꯂꯥꯏꯕꯛ ꯌꯥꯝ ꯊꯤꯕꯅꯤ꯫ ꯔꯤꯝꯁꯇꯗꯤ ꯂꯥꯌꯦꯡꯕꯁꯤꯗꯤ ꯑꯩꯈꯣꯏ ꯃꯦꯗꯤꯀꯦꯜ ꯏꯊꯤꯛꯁꯇꯁꯨ ꯗꯥꯛꯇꯔꯁꯤꯡꯅꯁꯨ ꯃꯤ ꯑꯃ ꯑꯅꯥꯕ ꯑꯃ ꯂꯥꯛꯑꯗꯤ ꯃꯣꯏꯗꯤ ꯃꯦꯗꯤꯀꯦꯜ ꯏꯊꯤꯛꯁꯀꯤ ꯃꯇꯨꯡ ꯏꯟꯅ ꯂꯥꯌꯦꯡꯕ ꯇꯥꯕꯅꯤꯀꯣ꯫ ꯃꯗꯨꯅ ꯃꯣꯏꯅ ꯍꯦꯛꯇ ꯃꯣꯏ ꯂꯩꯉꯥꯛꯁꯤꯒꯤ ꯃꯥꯌꯣꯛꯇ ꯃꯣꯏ ꯂꯥꯛꯏꯕꯗꯨꯗ ꯑꯩꯈꯣꯏ ꯀꯩꯅꯣ ꯌꯦꯡꯉꯣꯏ ꯈꯣꯠꯂꯣꯏꯁꯨ ꯍꯥꯏꯕ ꯌꯥꯕ ꯅꯠꯇꯦ꯫ ꯑꯗꯨꯅ ꯏꯟꯗꯤꯌꯥ ꯒꯣꯔꯃꯦꯟꯒꯤ ꯍꯧꯖꯤꯛ ꯃꯣꯇꯤꯞꯇꯤ ꯑꯩꯈꯣꯏꯅ ꯂꯣꯏꯅꯃꯛ ꯈꯪꯉꯦ, ꯑꯩꯈꯣꯏꯅ ꯃꯁꯤꯡ ꯈꯛꯇꯅ ꯍꯥꯏꯔꯤ꯫ ꯏꯟꯗꯤꯌꯥ ꯒꯣꯔꯃꯦꯟꯒꯤ ꯃꯣꯇꯤꯞꯇꯤ ꯑꯩꯈꯣꯏ ꯁꯤꯗ ꯇꯧꯔꯤꯕꯁꯤꯗꯤ ꯑꯟꯗꯔꯒ꯭ꯔꯥꯎꯟꯁꯤ ꯑꯩꯈꯣꯏꯒꯤ ꯏꯟꯁꯔꯖꯦꯟꯁꯤ ꯂꯣꯏꯁꯤꯟꯕ, ꯏꯟꯁꯔꯖꯦꯟꯁꯤ ꯍꯧꯔꯤꯕꯁꯤ ꯑꯩꯈꯣꯏ ꯀꯥꯡꯂꯨꯞ ꯑꯅꯤꯁꯤꯅꯤ ꯑꯩꯅ ꯍꯥꯏꯔꯔꯣꯏꯀꯣ꯫ ꯑꯗꯨꯅ ꯑꯩꯈꯣꯏꯒꯤ ꯃꯅꯤꯄꯨꯔꯗ ꯂꯩꯔꯤꯕ ꯄ꯭ꯔꯖꯥꯁꯤꯡꯁꯤꯅ ꯍꯧꯖꯤꯛ ꯂꯨꯄꯥ ꯀꯔꯣꯔ 350 ꯄꯤꯔꯤꯅ ꯍꯧꯖꯤꯛ ꯇꯧꯔꯤ ꯀꯣ꯫ ꯃꯁꯤꯗꯩꯗ ꯃꯁꯤꯗ ꯂꯤꯂꯥ ꯁꯥꯟꯅꯔꯤꯕ ꯆꯦꯟ ꯆꯣꯡꯕ ꯀꯥꯡꯕꯨꯁꯦ, ꯃꯁꯤ ꯑꯩꯈꯣꯏꯒꯤ ꯂꯩꯄꯥꯛꯀꯤ ꯏꯁꯨꯁꯤ ꯀꯔꯤꯃꯨꯛ ꯈꯪꯗꯕ ꯃꯤꯅꯤ꯫ ꯅꯈꯣꯏꯒꯤꯅꯦ ꯅꯆꯥ ꯅꯁꯨꯗꯣ, ꯑꯗꯣ ꯃꯤꯅꯥꯏ ꯑꯣꯏꯅ ꯊꯝꯃꯝꯒꯦ ꯍꯥꯏꯗꯤ ꯅꯈꯣꯏ ꯑꯗꯨꯝ ꯆꯦꯟꯕꯤꯌꯨꯀꯣ꯫ ꯑꯗꯨ ꯂꯨꯄꯥ ꯀꯔꯣꯔ ꯃꯁꯤꯡ ꯈꯪꯗꯅ ꯃꯅꯤꯄꯨꯔ ꯄ꯭ꯔꯖꯥꯗꯤ, ꯃꯅꯤꯄꯨꯔꯁꯤꯗꯤ ꯂꯩꯕ ꯌꯥꯕ ꯅꯠꯇꯦ꯫ ꯑꯗꯨꯒ ꯑꯩꯅ ꯋꯥꯐꯝ ꯑꯝꯇ ꯍꯥꯏꯖꯒꯦ꯫ ꯏꯟꯗꯤꯌꯥꯗꯒꯤ ꯃꯅꯤꯄꯨꯔ ꯁꯤꯚꯤꯂꯥꯏꯖꯦꯁꯟꯁꯤꯅ, ꯏꯟꯗꯤꯌꯟ ꯁꯤꯚꯤꯂꯥꯏꯖꯦꯁꯟꯒ ꯃꯅꯤꯄꯨꯔ ꯁꯤꯚꯤꯂꯥꯏꯖꯦꯁꯟꯒ ꯗꯤꯐ꯭ꯔꯦꯟ ꯀꯦꯇꯦꯒꯣꯔꯤꯅꯤꯀꯣ꯫ ꯑꯩꯈꯣꯏꯗꯤ 1947ꯗ ꯀꯤꯡꯗꯝ ꯑꯣꯏꯔꯤꯉꯩꯗꯨꯗꯒꯤ ꯃꯅꯤꯄꯨꯔ ꯀꯟꯁꯇꯤꯇ꯭ꯌꯨꯁꯟ ꯑꯦꯛ ꯑꯅ 1947ꯗ ꯑꯩꯈꯣꯏꯗꯤ ꯂꯩꯈ꯭ꯔꯕꯅꯦꯕꯀꯣ꯫ ꯑꯗꯨꯒ ꯑꯩꯈꯣꯏ 11 ꯖꯨꯟ 1948ꯇ ꯑꯩꯈꯣꯏ ꯖꯦꯅꯔꯦꯜ ꯏꯂꯦꯛꯁꯟ ꯀꯟꯗꯛ ꯇꯧꯈ꯭ꯔꯕꯅꯤ꯫ ꯏꯟꯗꯤꯌꯥꯅ ꯏꯂꯦꯛꯁꯟ ꯀꯟꯗꯛ ꯇꯧꯕꯗꯤ 1952ꯗꯅꯤ, ꯆꯍꯤ 5-6ꯀꯤ ꯃꯇꯨꯡꯗꯅꯤ꯫ ꯑꯗꯨꯅ ꯌꯥꯝ ꯈꯦꯠꯅꯩ ꯍꯥꯏꯕꯀꯣ, ꯌꯥꯝ ꯈꯦꯠꯅꯩ꯫ ꯑꯗꯨꯅ ꯁꯤꯒꯨꯝꯕꯁꯤ ꯑꯩꯈꯣꯏꯁꯤ ꯐꯠꯇꯕꯒ ꯇꯤꯟꯅꯔꯒ ꯑꯩꯈꯣꯏꯒꯤ ꯀꯩꯅꯣꯁꯦ, ꯑꯩꯈꯣꯏ ꯆꯥꯎꯈꯠꯂꯝꯕꯁꯤꯡꯗꯣ ꯂꯣꯏꯅ ꯍꯟꯊꯈ꯭ꯔꯦꯕꯀꯣ꯫ ꯑꯗꯨꯅ ꯍꯦꯟꯅ ꯆꯥꯎꯈꯠꯅꯕꯒꯤ ꯋꯥꯈꯜꯁꯦ ꯑꯩꯈꯣꯏ ꯈꯜꯍꯟꯅꯤꯡꯉꯤꯀꯣ꯫ ꯑꯗꯨꯒ ꯑꯇꯣꯞꯄ ꯋꯥꯐꯝ ꯑꯝꯇ ꯍꯥꯏꯖꯒꯦ꯫ ꯉꯁꯤ ꯈꯕꯔꯗꯁꯨ ꯌꯥꯎꯏ, 27ꯗ, ꯅꯦꯛꯁ ꯌꯔꯗ ꯏꯂꯦꯛꯁꯟ ꯇꯧꯅꯤ ꯍꯥꯏꯌꯦ꯫ ꯑꯩ ꯋꯥꯈꯜꯗꯗꯤ ꯏꯂꯦꯛꯁꯟ ꯇꯧꯔꯣꯏ꯫ ꯇꯧꯔꯣꯏꯅ ꯑꯗꯨꯝ ꯍꯥꯏꯖꯒꯦꯕ꯫ ꯂꯣ ꯑꯦꯟ ꯑꯣꯔꯗꯔ ꯐꯤꯕꯝꯁꯤꯗ ꯇꯧꯔꯣꯏ, NRC ꯇꯧꯗ꯭ꯔꯤ ꯀꯣ꯫ ꯂꯣ ꯑꯦꯟ ꯑꯣꯔꯗꯔ ꯐꯤꯕꯝꯁꯤ ꯃꯐꯝ ꯃꯔꯥꯡꯗ ꯃꯤ ꯀꯛꯇꯅ ꯈꯣꯠꯇꯅ ꯁꯨꯃꯥꯏꯅ ꯃꯀꯣꯛ ꯃꯀꯣꯛ ꯄꯨꯔꯒꯕꯨ ꯏꯂꯦꯛꯁꯟ ꯀꯅꯥ, ꯀꯔꯝꯕ ꯏꯂꯦꯛꯁꯟꯅꯣ ꯇꯧꯗꯣꯏꯁꯦ? ꯃꯗꯨ ꯑꯃꯨꯛꯇ ꯇꯧꯔꯛꯁꯅꯣꯕ꯫ ꯃꯗꯨ ꯃꯤꯌꯥꯝꯁꯤꯅ ꯍꯧꯖꯤꯛ ꯁꯦꯟꯁꯁꯁꯦ ꯇꯧꯕ ꯁꯤ ꯇꯧꯔꯛꯑꯁꯨ ꯃꯤꯌꯥꯝꯅ ꯕꯣꯏꯀꯣꯠ ꯁꯣꯏꯗꯅ ꯇꯧꯔꯛꯀꯅꯤ꯫ ꯑꯗꯨꯗꯒꯤ ꯑꯩꯈꯣꯏꯒꯤ ꯁꯤꯗꯩꯗ ꯑꯩ ꯍꯥꯏꯖꯒꯦ, NRCꯁꯦ 1951ꯗꯩꯅ 1953 ꯐꯥꯎ ꯇꯧꯈꯤꯕ ꯏꯍꯥꯟ ꯍꯥꯟꯕ NRCꯁꯦ꯫ ꯗꯣꯀꯨꯃꯦꯟ ꯈꯨꯗꯤꯡꯃꯛ ꯑꯗꯨ ꯍꯧꯖꯤꯛ ꯂꯩ ꯀꯣ꯫ ꯀꯅꯥꯒꯨꯝꯕꯅ ꯂꯧꯕꯤꯅꯤꯡꯕ, ꯄꯥꯝꯕꯤꯔꯗꯤ ꯑꯗꯨꯝ ꯂꯧꯕꯤꯕ ꯌꯥꯒꯅꯤ꯫ ꯑꯗꯨꯒ ꯄ꯭ꯔꯖꯥꯗ ꯃꯤꯁꯂꯤꯗꯤꯡ ꯑꯣꯏꯕ, ꯅꯝꯊꯥꯛ ꯇꯧꯔꯒ ꯄ꯭ꯔꯖꯥꯗ ꯃꯤꯅꯝꯃꯒ ꯁꯤ NRC ꯇꯧꯈꯤꯗꯦ, ꯁꯤ ꯇꯧꯈꯤꯗꯦ ꯈꯣꯠꯈꯤꯗꯦ ꯍꯥꯏꯗꯨ ꯍꯥꯏꯕꯤꯒꯅꯣꯕꯀꯣ꯫ ꯑꯗꯨ ꯀꯨꯀꯤ ꯍꯥꯏꯕ ꯖꯥꯇꯤꯁꯤꯅꯗꯤ NRCꯁꯤ ꯁꯨꯄꯥꯝ ꯄꯥꯝꯗꯦꯕ꯫ ꯑꯗꯨꯒ ꯁꯨ ꯑꯁꯤ ꯁꯨꯀꯛ ꯑꯣꯏ ꯀꯛꯍꯟꯅꯤꯡꯗꯦꯕ꯫ ꯃꯁꯤ ꯑꯩꯈꯣꯏꯅ ꯈꯪꯁꯦꯕ ꯃꯣꯏꯒꯤ ꯑꯄꯥꯝꯕ ꯁꯦ꯫ ꯑꯗꯨꯒ ꯃꯩꯇꯩꯒꯤ ꯏ ꯑꯁꯦꯡꯕ ꯃꯤꯁꯤꯡꯗꯨꯅꯗꯤꯅꯦ, ꯑꯩꯈꯣꯏ ꯃꯅꯤꯄꯨꯔꯒꯤ ꯏꯁꯦ ꯇꯣꯉꯥꯟꯕꯅꯤꯀꯣ꯫ ꯃꯩꯇꯩ ꯃꯆꯥ ꯕ꯭ꯔꯤꯇꯤꯁꯀꯤ ꯑꯣꯐꯤꯁꯥꯔꯁꯦ ꯑꯩꯈꯣꯏꯅ ꯀꯃꯥꯏꯅ ꯇꯧꯅ ꯂꯣꯏꯁꯤꯟꯒꯦꯗꯣ ꯑꯗꯨꯝ ꯈꯪꯉꯤꯗꯨꯅꯤ꯫ ꯑꯗꯨ ꯉꯔꯥꯡ ꯊꯥꯗꯣꯛꯈꯤꯕꯁꯤ ꯌꯥꯝ ꯐꯔꯦ꯫ ꯑꯗꯨꯅ ꯊꯥꯗꯣꯛꯑꯝꯗ꯭ꯔꯗꯤ ꯑꯃꯨꯛ ꯂꯩꯉꯥꯛꯁꯤꯒꯤ ꯀꯩꯅꯣꯁꯦ ꯍꯦꯜꯂꯛꯇꯣꯏꯅꯦꯕꯀꯣ꯫ ꯏꯔꯥꯡꯁꯤ ꯍꯦꯟꯒꯠꯂꯛꯇꯣꯏꯅꯦꯕ꯫ ꯑꯗꯨꯒ ꯑꯩꯈꯣꯏ ꯐꯝꯅꯥꯏꯕꯁꯤꯡꯅ ꯖꯤꯖꯥꯁꯦ ꯃꯌꯥꯝ ꯃꯆꯥꯁꯤꯡ ꯇꯧꯔꯝꯃꯦ꯫ ꯑꯗꯨ ꯑꯩꯈꯣꯏ ꯄ꯭ꯔꯖꯥ ꯖꯤꯖꯥ ꯇꯧꯒꯗꯕ ꯄ꯭ꯔꯖꯥꯗꯤ ꯅꯠꯇꯦꯀꯣ꯫ ꯃꯁꯤꯃꯁꯨ ꯑꯩ ꯍꯥꯏꯍꯧꯒꯦ꯫ ꯑꯗꯨꯒ ꯁꯦꯀ꯭ꯌꯨꯔꯤꯇꯤ ꯐꯣꯔꯁꯁꯦ ꯅꯍꯥꯟ ꯐꯝꯅꯥꯏꯕ ꯑꯃꯅ ꯍꯥꯏꯌꯦ, ꯑꯩꯈꯣꯏ ꯁꯦꯀ꯭ꯌꯨꯔꯤꯇꯤ ꯐꯣꯔꯁ ꯌꯥꯎꯗꯅ ꯀꯩꯅꯣꯗ ꯃꯣꯏꯒꯤ, ꯃꯣꯏ ꯃꯤ ꯃꯥꯡꯈꯤꯕ ꯇꯔꯨꯛꯇꯣ ꯊꯤ ꯉꯝꯗꯕꯅꯦ ꯍꯥꯏꯌꯦꯕ꯫ ꯃꯅꯤꯄꯨꯔꯗ ꯂꯩꯔꯤꯕ ꯔꯦꯁꯤꯌꯣꯁꯤꯗꯤ 1:30ꯅꯦ ꯍꯥꯏꯌꯦꯕꯀꯣ꯫ ꯁꯦꯀ꯭ꯌꯨꯔꯤꯇꯤ ꯐꯣꯔꯁꯁꯤ ꯑꯗꯨꯛꯀꯤ ꯃꯇꯤꯛ ꯌꯥꯝꯈ꯭ꯔꯕꯅꯤ꯫ MLA ꯑꯃꯅ ꯃꯥꯒꯤ ꯃꯌꯨꯝ ꯁꯤꯖꯤꯟꯅꯔꯤꯕ ꯃꯐꯝꯁꯤ ꯌꯦꯡꯉꯣꯕꯀꯣ, ꯃꯥꯏ ꯃꯌꯨꯝꯗ ꯉꯥꯡꯍꯜꯂꯅꯤ, ꯀ꯭ꯋꯥꯔꯇꯔ ꯉꯥꯡꯍꯜꯂꯅꯤ, ꯐꯥꯔꯝ ꯍꯥꯎꯁ ꯑꯅꯤ ꯑꯍꯨꯝꯗ ꯉꯥꯡꯍꯟꯒꯅꯦꯕꯀꯣ꯫ ꯑꯗꯨꯅ ꯐꯝꯅꯥꯏꯕꯁꯤꯡꯁꯤꯅ ꯃꯤꯁꯌꯨꯁ ꯇꯧꯔꯤꯕ ꯃꯦꯟ ꯄꯥꯋꯔꯁꯦ ꯈꯤꯇꯪ ꯍꯟꯊꯕꯤꯌꯨ꯫ ꯑꯗꯨꯒ ꯃꯅꯤꯄꯨꯔꯒꯤ ꯍꯧꯖꯤꯛ ꯑꯣꯏꯔꯤꯕ ꯐꯤꯕꯝꯁꯦ ꯀꯟꯇ꯭ꯔꯣꯜ ꯇꯧꯅꯕ ꯈꯟꯕꯤꯌꯨ꯫ ꯑꯗꯨꯒ ꯃꯅꯤꯄꯨꯔ ꯆꯤꯐ ꯃꯤꯅꯤꯁꯇꯔꯅꯅꯦ, ꯆꯤꯐ ꯃꯤꯅꯤꯁꯇꯔ ꯍꯥꯏꯕꯁꯦ ꯑꯩ ꯋꯥꯐꯝ ꯍꯥꯏꯖꯒꯦ, ꯍꯦꯗ ꯑꯣꯐ the ꯒꯣꯔꯃꯦꯟꯅꯤ꯫ ꯑꯗꯨ ꯒꯣꯚꯔꯅꯔꯁꯤ ꯍꯦꯗ ꯑꯣꯐ the ꯁ꯭ꯇꯦꯠꯅꯤ꯫ ꯑꯗꯨꯅ ꯃꯅꯤꯄꯨꯔꯒꯤ ꯐꯝꯅꯥꯏꯕ ꯈꯨꯗꯤꯡꯃꯛꯁꯦ ꯆꯤꯐ ꯃꯤꯅꯤꯁꯇꯔ ꯃꯈꯥ ꯂꯩꯗꯣꯏꯅꯦꯕ꯫ ꯑꯥꯔꯃꯤꯒꯤ GOC ꯑꯣꯏꯔꯣ, ꯃꯥ ꯃꯦꯖꯔ ꯖꯦꯅꯔꯦꯜꯒꯤ ꯔꯦꯡꯅꯤ, IGR south ꯑꯣꯏꯔꯣ, ꯄꯨꯂꯤꯁꯀꯤ DGP ꯑꯣꯏꯔꯣ, ꯃꯥꯏ ꯃꯈꯥꯗ ꯂꯣꯏꯅꯃꯛ ꯑꯗꯨ ꯁꯦꯀ꯭ꯌꯨꯔꯤꯇꯤ ꯑꯦꯗꯚꯥꯏꯖꯔꯁꯤꯅ ꯃꯥꯏ ꯃꯊꯛꯇ ꯂꯩꯕ ꯅꯠꯇꯦꯕ꯫ ꯃꯥꯅ ꯂꯣꯏꯅꯃꯛ ꯑꯟꯗꯔ ꯀꯃꯥꯟ ꯀꯟꯇ꯭ꯔꯣꯜ ꯊꯝꯒꯗꯕꯅꯦꯕ꯫ ꯁ꯭ꯂꯤꯛ ꯑꯥꯏꯔꯟ ꯍꯦꯟ ꯑꯃ ꯃꯇꯨꯡꯗꯗꯤ ꯃꯅꯤꯄꯨꯔꯗ ꯄꯤꯁ ꯂꯥꯛꯀꯅꯦꯕ꯫ ꯑꯗꯨ ꯂꯥꯏꯍꯦ ꯂꯥꯏ ꯁꯨꯃꯥꯏꯅ ꯇꯧꯗꯅ ꯃꯥꯅ ꯁꯤ ꯑꯣꯏꯅꯤ, ꯁꯤ ꯑꯣꯏꯅꯤ, ꯑꯗꯨꯗꯤ ꯁꯨꯡꯑꯣꯏ ꯑꯣꯏꯔꯣꯏꯕ꯫ ꯑꯗꯨꯅ ꯃꯁꯤ ꯋꯥꯐꯝꯁꯤ ꯑꯩ ꯌꯥꯝꯅ ꯁꯥꯡꯅ ꯍꯥꯏꯖꯔꯔꯣꯏ꯫ ꯄ꯭ꯔꯖꯥꯁꯨ ꯑꯗꯨꯝ ꯈꯪꯉꯤꯕꯅꯤꯀꯣ꯫ ꯑꯗꯨꯅ ꯑꯩꯈꯣꯏ ꯃꯇꯤꯛ ꯆꯥꯏ ꯆꯥꯗꯦ, ꯀꯔꯤ ꯇꯧꯏ ꯈꯣꯠꯂꯤꯒꯦ ꯁꯤꯗꯤ ꯀꯩꯁꯨ ꯀꯥꯟꯅꯗ꯭ꯔꯦ, ꯍꯟꯖꯟ ꯍꯟꯖꯟ ꯍꯥꯏꯔꯕ ꯋꯥꯅꯤ꯫ ꯑꯗꯨꯅ ꯑꯩ ꯋꯥꯐꯝꯁꯤ ꯍꯥꯏꯖꯔꯒ ꯐꯥꯔꯁ ꯔꯥꯎꯟ ꯁ꯭ꯋꯥꯏꯗ ꯂꯣꯏꯁꯤꯟꯖꯒꯦ꯫ Thank you very much, ꯊꯥꯒꯠꯆꯔꯤ ꯄꯥꯕꯨꯡ꯫ ꯑꯩ ꯑꯩꯈꯣꯏꯒꯤ ꯄꯥꯕꯨꯡꯗ ꯂꯥꯛꯆꯒꯦ꯫ ꯄꯥꯕꯨꯡ, ꯅꯥꯀꯜ ꯑꯃꯔꯣꯝꯗ ꯌꯦꯡꯉꯨꯔꯀꯥꯟꯗ ꯑꯩꯈꯣꯏꯒꯤ ꯇꯣꯉꯥꯟ ꯇꯣꯉꯥꯟꯕ ꯌꯦꯜꯍꯧꯃꯤ ꯑꯩꯈꯣꯏꯒꯤ ꯐꯨꯔꯨꯞꯁꯤ 36 ꯇꯥꯕꯁꯤꯗ, ꯏꯚꯟ 1992ꯗꯒꯤꯅ 1997 ꯁꯤꯐꯥꯎꯗ ꯑꯩꯈꯣꯏꯒꯤ ꯀꯨꯀꯤ ꯑꯃꯗꯤ ꯅꯥꯒꯥꯒꯤ ꯀꯣꯟꯐ꯭ꯂꯤꯛꯁꯦ ꯊꯣꯛꯈꯤ꯫ ꯍꯥꯏꯔꯤꯕ ꯀꯣꯟꯐ꯭ꯂꯤꯛꯁꯤꯗ ꯑꯩꯈꯣꯏꯒꯤ ꯃꯩꯇꯩꯅ ꯑꯦꯁ ꯑꯦ ꯃꯦꯗꯤꯌꯦꯇꯔ ꯑꯃ ꯑꯣꯏꯔꯒ ꯃꯁꯤꯗ ꯍꯥꯏꯗꯤ ꯌꯥꯁꯟꯅꯅꯕ, ꯍꯥꯏꯗꯤ ꯈꯥꯝꯕ ꯍꯥꯏꯒꯗ꯭ꯔꯥ, ꯃꯁꯤꯗ ꯑꯆꯧꯕ ꯔꯣꯜ ꯑꯃ ꯃꯩꯇꯩꯒꯤ ꯂꯧꯈꯤ꯫ ꯑꯗꯨꯃꯛꯄꯨ ꯉꯁꯥꯏ ꯑꯣꯖꯥ ꯀꯤꯔꯟꯅꯁꯨ ꯄꯟꯕꯤꯕ, ꯍꯥꯏꯔꯤꯕ ꯑꯩꯈꯣꯏꯒꯤ ꯅꯥꯒꯥꯒꯤ, ꯅꯥꯒꯥꯂꯤꯝ ꯑꯃꯒꯤ ꯃꯪꯂꯥꯟꯗ ꯃꯈꯣꯏꯒꯤ ꯁꯦꯄꯔꯦꯠ ꯀꯣꯟꯁꯇꯤꯇ꯭ꯌꯨꯁꯟ ꯑꯃꯗꯤ ꯁꯦꯄꯔꯦꯠ ꯐ꯭ꯂꯦꯒꯀꯤ ꯃꯪꯂꯥꯟꯗ ꯃꯈꯣꯏꯒꯤꯁꯨ ꯑꯆꯧꯕ ꯀꯩꯅꯣ ꯑꯃꯈꯛ ꯍꯧꯈꯤ꯫ ꯃꯗꯨꯗ ꯋꯤꯗꯥꯎꯠ ꯇꯦꯔꯤꯇꯣꯔꯤꯌꯦꯜ ꯂꯤꯃꯤꯠꯇꯨꯗ ꯑꯩꯈꯣꯏ ꯃꯤꯑꯣꯏ 18 ꯂꯩꯈꯤꯗ꯭ꯔꯦ꯫ ꯁꯨꯃꯥꯏꯅ ꯇꯧꯗꯅ ꯇꯣꯉꯥꯟ ꯇꯣꯉꯥꯟꯕ ꯑꯩꯈꯣꯏꯒꯤ ꯅꯥꯒꯥꯒ ꯀꯨꯀꯤꯒ, ꯑꯗꯒꯤ ꯀꯨꯀꯤꯒ ꯄꯥꯏꯇꯦꯒ ꯁꯨꯃꯥꯏꯅ ꯇꯧꯗꯅ, ꯑꯗꯒꯤ ꯑꯩꯈꯣꯏꯒꯤ ꯃꯩꯇꯩꯒ ꯃꯤꯇꯩ ꯄꯥꯡꯒꯜꯒ ꯌꯥꯝ ꯑꯇꯦꯟꯕ ꯅꯨꯃꯤꯠ ꯅꯤꯅꯤ ꯍꯨꯝꯅꯤ ꯈꯛꯀꯤ ꯏꯔꯥꯡꯁꯨ ꯑꯗꯨꯃꯛ ꯊꯣꯛꯈꯤ꯫ ꯑꯗꯨꯃꯛ ꯑꯣꯏꯔꯒꯁꯨ ꯍꯧꯖꯤꯛ ꯂꯩꯔꯤꯕ ꯁꯤꯆꯨꯋꯦꯁꯟꯁꯤꯗ ꯑꯩꯈꯣꯏꯒꯤ ꯇꯣꯉꯥꯟ ꯇꯣꯉꯥꯟꯕ ꯌꯦꯜꯍꯧꯃꯤꯁꯤꯡꯁꯤ ꯑꯩꯈꯣꯏꯁꯦ ꯀꯥꯡꯂꯨꯞ ꯐꯨꯔꯨꯞ ꯅꯥꯏꯗꯅ ꯍꯧꯈꯤꯕꯁꯤꯡꯁꯤ ꯀꯥꯎꯊꯣꯛꯑꯀꯥꯟꯗ ꯍꯧꯖꯤꯛ ꯀꯨꯀꯤꯁꯤꯡꯁꯤ ꯑꯌꯥꯝꯕ ꯑꯩꯈꯣꯏꯒꯤ ꯕꯔꯃꯥ, ꯃ꯭ꯌꯥꯟꯃꯥꯔꯗꯒꯤ ꯆꯦꯟꯁꯤꯜꯂꯛꯄ, ꯁꯨꯃꯥꯏꯅ ꯑꯩꯈꯣꯏꯒꯤ ꯕꯦꯁ ꯌꯔ ꯑꯗꯨ ꯑꯗꯥ ꯍꯥꯏꯕ ꯑꯩꯈꯣꯏ ꯑꯣꯖꯥ ꯀꯤꯔꯟꯅ ꯍꯧꯖꯤꯛ ꯑꯟꯅꯦꯆꯔꯦꯜ ꯒ꯭ꯔꯣꯠ ꯀꯣ, ꯑꯩꯈꯣꯏꯒꯤ ꯗꯦꯃꯣꯒ꯭ꯔꯥꯐꯤꯛꯇ ꯑꯗꯨꯛꯀꯤ ꯃꯇꯤꯛ ꯏꯝꯕꯦꯂꯦꯟꯁ ꯂꯩꯔꯛꯄ, ꯁꯨꯃꯥꯏꯅ ꯃꯔꯝ ꯑꯣꯏꯔꯀꯥꯟꯗ ꯉꯁꯤ ꯊꯣꯛꯏꯕ ꯏꯁꯨꯁꯤꯒꯤ ꯑꯆꯧꯕ ꯔꯨꯠ ꯀꯣꯁ ꯑꯃꯁꯨ ꯑꯣꯏꯔꯤꯕꯅꯤꯅ, ꯇꯁꯦꯡꯅ ꯂꯩꯉꯥꯛꯇꯁꯨ ꯊꯥꯖꯕꯁꯦ ꯃꯥꯡꯁꯤꯜꯂꯛꯑꯕꯅꯤꯅ, ꯄꯥꯕꯨꯡ, ꯍꯧꯈꯤꯕ ꯈꯨꯗꯤꯡꯃꯛꯁꯦ ꯍꯧꯈ꯭ꯔꯒꯁꯨ ꯍꯧꯖꯤꯛ ꯌꯦꯜꯍꯧꯃꯤ ꯑꯣꯏꯔꯤꯕ ꯅꯥꯒꯥ, ꯃꯤꯇꯩ, ꯑꯗꯨꯒ ꯃꯤꯇꯩ ꯄꯥꯡꯒꯜꯁꯤꯡꯁꯦ ꯑꯃꯠꯇ ꯑꯣꯏꯅ ꯑꯩꯈꯣꯏ ꯂꯦꯞꯇꯅ ꯄꯨꯟꯁꯤꯜꯂꯒꯗꯤ ꯃꯅꯤꯄꯨꯔꯁꯤ ꯉꯥꯛꯄ ꯉꯝꯒꯅꯤ ꯍꯥꯏꯕꯒꯤ ꯊꯥꯖꯕꯗꯤ ꯄꯥꯕꯨꯡꯗ ꯂꯩꯕꯤꯔꯤꯕ꯭ꯔꯥ? ꯀꯃꯥꯏꯅ ꯇꯧꯏ, ꯄꯥꯕꯨꯡ ꯑꯝꯇꯪ ꯊꯝꯕꯤꯌꯨ꯫ ꯂꯩꯅꯤ, ꯂꯩꯅꯤ꯫ ꯑꯝꯇ ꯊꯝꯕꯤꯌꯨ, ꯄꯥꯕꯨꯡ꯫ ꯋꯥꯔꯜꯗ ꯂꯩꯕ ꯐꯣꯔꯁ ꯑꯃꯠꯇꯅ ꯀꯣꯕ꯭ꯔꯥꯒ ꯍꯥꯏꯔꯤꯕꯁꯦ, ꯃꯣꯏꯁꯤ ꯑꯩꯅ ꯃꯣꯏꯁꯤ ꯄ꯭ꯔꯣꯄꯥꯒꯦꯟꯗꯥ ꯋꯥꯔꯐꯤꯌꯔ ꯃꯣꯏ ꯄꯪꯏꯗ ꯏꯁꯤꯜꯂꯝꯕꯁꯨ ꯌꯥꯏ꯫ ꯃꯣꯏꯁꯤ ꯖꯔꯈꯟ ꯍꯥꯏꯕꯁꯦ ꯖꯪꯒꯜ ꯏꯟꯐꯦꯁꯇꯦꯗ ꯑꯣꯏꯕ, ꯑꯗꯨꯒ ꯃꯥꯎꯟꯇꯦꯅꯁ ꯑꯣꯏꯕ, ꯁꯦꯃꯤ ꯃꯥꯎꯟꯇꯦꯅꯁ, ꯑꯩꯈꯣꯏ ꯃꯅꯤꯄꯨꯔꯒꯤ ꯇꯦꯔꯦꯟꯒ ꯖꯔꯈꯟꯒ ꯈꯦꯠꯅꯩꯌꯦꯕꯀꯣ꯫ ꯏꯆꯥꯅꯨꯄꯤꯅ ꯍꯥꯏꯒꯦ, J&Kꯒ, ꯑꯩ J&Kꯗ ꯂꯩꯖꯔꯝ, J&Kꯒ, J&Kꯗ ꯁꯦ ꯒꯕꯔꯅꯔꯁꯤꯅ ꯀꯟꯇ꯭ꯔꯣꯜ ꯇꯧꯔꯝꯕꯁꯨ ꯃꯅꯤꯄꯨꯔꯗꯗꯤ ꯍꯧꯖꯤꯛ ꯋꯥꯔꯤꯁꯤꯅꯦꯕꯀꯣ꯫ Yes, yes. ꯑꯗꯨꯅ ꯑꯩ ꯍꯥꯏꯖꯒꯦ, ꯃꯅꯤꯄꯨꯔ ꯍꯥꯏꯕ ꯂꯝꯁꯤꯗꯤ ꯑꯐꯕ ꯄꯨꯝꯅꯃꯛꯀꯤ ꯂꯣꯏꯐꯝꯅꯦꯕ, ꯑꯐꯕ ꯄꯨꯝꯅꯃꯛꯀꯤ ꯃꯣꯡꯐꯝꯅꯦꯕ ꯃꯅꯤꯄꯨꯔ ꯑꯁꯦ꯫ ꯏꯟꯗꯤꯌꯥꯗ ꯈ꯭ꯋꯥꯏꯗꯒꯤ ꯐꯔꯦ ꯍꯥꯏꯔꯤꯕꯁꯦ ꯀꯣꯕ꯭ꯔꯥꯁꯦ ꯑꯩꯅ ꯍꯦꯛꯇ ꯑꯩꯈꯣꯏꯅ ꯀꯤꯔꯟꯅꯕꯨꯗꯤ ꯌꯥꯝ ꯍꯥꯏꯕꯤꯈ꯭ꯔꯦ, ꯃꯁꯤ ꯀꯩꯅꯣꯗ ꯃꯣꯏ ꯄꯥꯔꯝꯒꯅꯤ꯫ ꯑꯗꯨꯒ ꯀꯣꯕ꯭ꯔꯥꯗꯒꯤ ꯑꯩꯅ ꯅꯍꯥꯟꯃꯨꯛ ꯍꯥꯏꯖꯈ꯭ꯔꯕꯅꯤ, ꯀꯣꯕ꯭ꯔꯥꯗꯒꯤ ꯍꯦꯟꯕ ꯑꯩꯈꯣꯏꯒꯤ ꯄꯦꯔꯥ ꯀꯃꯥꯟꯗꯣ ꯁ꯭ꯄꯦꯁꯦꯜ ꯇꯥꯁꯛ ꯐꯣꯔꯁ ꯂꯩꯌꯦꯕꯀꯣ꯫ ꯃꯗꯨꯅ, ꯃꯗꯨꯒꯤ ꯃꯍꯨꯠꯇꯨꯗ ꯁꯤ ꯊꯥꯖꯤꯜꯂꯛꯄꯁꯤꯗꯤ ꯃꯣꯏ ꯀꯩꯅꯣꯅꯤ꯫ ꯑꯗꯨꯒ ꯐꯣꯔꯦꯟ ꯄꯣꯂꯤꯁꯤꯁꯦ, ꯏꯟꯗꯤꯌꯥꯒꯤꯗꯤ ꯐꯣꯔꯦꯟ ꯄꯣꯂꯤꯁꯤ ꯍꯟꯗꯛꯀꯤ ꯃꯇꯥꯡ ꯐꯦꯜ ꯑꯣꯏꯕꯅꯤ꯫ ꯐꯣꯔꯦꯟ ꯄꯣꯂꯤꯁꯤ, ꯏꯟꯗꯤꯌꯥꯒꯤ ꯐꯣꯔꯦꯟ ꯄꯣꯂꯤꯁꯤ ꯍꯟꯗꯛꯀꯤ ꯃꯇꯥꯡꯗꯤ ꯐꯦꯜ ꯑꯣꯏꯕꯅꯦꯕꯀꯣ꯫ ꯑꯗꯨꯒ ꯀꯣꯕ꯭ꯔꯥꯁꯤꯅ ꯃꯣꯏꯅ 18 ꯌꯔ ꯆꯪꯈꯤ ꯃꯣꯏ ꯀꯩꯅꯣꯗ, ꯖꯔꯈꯟꯗ꯫ ꯃꯣꯏ ꯂꯥꯛꯇ ꯉꯥꯏꯔꯤꯗꯅ꯫ ꯑꯗꯨ ꯋꯥꯐꯝ ꯑꯝꯇ ꯍꯥꯏꯖꯒꯦ, ꯁꯨꯄ꯭ꯔꯤꯝ ꯀꯣꯔꯠ ꯊꯝꯃꯤꯕꯁꯦ ꯏꯟꯗꯤꯌꯥꯒꯤ ꯀꯟꯁꯇꯤꯇ꯭ꯌꯨꯁꯟ ꯉꯥꯛꯅꯕꯅꯦꯕꯀꯣ꯫ ꯃꯦꯟ ꯑꯦꯝꯗꯤ ꯁꯨꯄ꯭ꯔꯤꯝ ꯀꯣꯔꯠꯀꯤꯁꯦ ꯀꯟꯁꯇꯤꯇ꯭ꯌꯨꯁꯟ ꯉꯥꯛꯅꯕꯅꯦꯕ꯫ ꯏꯟꯗꯤꯌꯥꯒꯤ ꯁꯨꯄ꯭ꯔꯤꯝ ꯀꯣꯔꯠ ꯀꯟꯁꯇꯤꯇ꯭ꯌꯨꯁꯟꯗꯨ ꯁꯨꯄ꯭ꯔꯤꯝ ꯀꯣꯔꯠꯅ ꯉꯥꯛꯄ꯭ꯔꯅꯦ? ꯁꯨꯄ꯭ꯔꯤꯝ ꯀꯣꯔꯠꯀꯤ ꯖꯖ ꯃꯌꯥꯝ ꯑꯗꯨꯗꯒꯤ ꯀꯩꯅꯣꯒꯁꯦ ꯂꯣꯏꯅꯃꯛꯁꯦ ꯄ꯭ꯔꯥꯏꯝ ꯃꯤꯅꯤꯁꯇꯔ ꯄꯣꯀꯦꯠꯇ ꯂꯩꯔꯤꯗꯨꯅꯦꯕꯀꯣ꯫ ꯑꯗꯨꯅ ꯑꯩꯈꯣꯏ ꯏꯟꯗꯤꯌꯥꯁꯤ, ꯑꯩꯈꯣꯏ ꯃꯅꯤꯄꯨꯔꯅ, ꯏꯟꯗꯤꯌꯥꯅ ꯃꯅꯤꯄꯨꯔꯁꯦ ꯑꯩꯈꯣꯏ ꯏꯟꯗꯤꯌꯥꯒꯤ ꯁꯤꯇꯤꯖꯟ ꯑꯃꯅꯦꯕꯨ ꯈꯟꯈꯤꯗ꯭ꯔꯕ ꯃꯇꯥꯡ ꯌꯥꯎꯈ꯭ꯔꯦꯕꯀꯣ꯫ ꯃꯁꯤ ꯌꯥꯝ ꯁꯥꯡꯅ ꯍꯥꯏꯔꯔꯣꯏ꯫ ꯑꯗꯨꯒ ꯉꯁꯤ ꯃꯤꯑꯣꯏꯕ ꯄꯨꯟꯁꯤꯗꯅꯦ, ꯑꯆꯨꯝꯕ ꯑꯁꯤꯅꯗꯤ ꯃꯥꯏ ꯄꯥꯛꯄꯅꯤꯀꯣ꯫ ꯑꯔꯥꯟꯕ ꯑꯃꯠꯇꯅ ꯉꯁꯤ ꯄꯨꯟꯁꯤꯗ ꯃꯥꯏ ꯄꯥꯛꯈꯤꯗ꯭ꯔꯤ꯫ ꯑꯩꯈꯣꯏꯒꯤ ꯈ꯭ꯋꯥꯏꯗꯒꯤ ꯂꯥꯏꯕꯛ ꯊꯤꯕ ꯑꯃꯅ ꯑꯩꯈꯣꯏꯒꯤ ꯐꯝꯅꯥꯏꯕꯁꯤꯡꯁꯦ, ꯃꯔꯨꯑꯣꯏꯅ ꯆꯤꯐ ꯃꯤꯅꯤꯁꯇꯔꯁꯦ, ꯑꯩꯈꯣꯏ ꯄ꯭ꯔꯖꯥꯒꯤ ꯅꯤꯡꯕ ꯊꯨꯡꯈꯤꯗꯕ ꯑꯣꯏꯔꯦ꯫ ꯄ꯭ꯔꯖꯥꯁꯦ ꯃꯥ ꯃꯇꯤꯛ ꯆꯥꯏ ꯆꯥꯗꯦꯗꯤ ꯑꯩ ꯍꯥꯏꯖꯔꯔꯣꯏꯕꯀꯣ꯫ ꯑꯗꯨꯝ ꯑꯩꯅ ꯍꯥꯏꯗ꯭ꯔꯁꯨ ꯃꯌꯥꯝꯅ ꯈꯪꯉꯕꯅꯤ꯫ ꯑꯩꯈꯣꯏ ꯆꯍꯤ 7 ꯈꯨꯟꯇꯥꯛꯄꯅ ꯑꯩꯈꯣꯏ ꯆꯍꯤ, ꯄꯨꯔꯥ ꯆꯍꯤ 7 ꯃꯥꯡꯉꯨꯔꯕꯅꯤ ꯃꯩꯇꯩꯁꯦ꯫ ꯑꯃꯨꯛ ꯑꯩꯈꯣꯏ ꯍꯤꯡꯒꯠꯂꯤꯁꯤꯗꯤ꯫ ꯑꯩꯈꯣꯏꯁꯤ ꯀꯣꯕ꯭ꯔꯥ ꯃꯣꯏ ꯕꯇꯥꯂꯤꯌꯟ 100 ꯊꯥꯖꯤꯜꯂꯛꯁꯨꯅꯅꯦ, ꯑꯩꯈꯣꯏ ꯃꯩꯇꯩꯗꯤ ꯀꯩꯁꯨ ꯂꯣꯏꯁꯤꯟꯕ ꯉꯝꯃꯣꯏꯕ꯫ ꯃꯁꯤꯃꯁꯨ ꯌꯥꯝ ꯆꯥꯎꯊꯣꯛꯅ ꯍꯥꯏꯒꯦ꯫ ꯑꯗꯨꯒ ꯅꯦꯁꯅꯦꯜ ꯄꯣꯏꯟꯠ, ꯅꯦꯁꯅꯦꯜ ꯍꯥꯏꯋꯦꯗ ꯋꯥꯐꯝ ꯈꯔ ꯑꯩ ꯊꯝꯖꯒꯦ꯫ ꯅꯦꯁꯅꯦꯜ ꯍꯥꯏꯋꯦꯁꯦ ꯃꯅꯤꯄꯨꯔꯗ ꯉꯁꯤ ꯈꯨꯠꯂꯥꯏ ꯑꯣꯏꯅ ꯁꯤꯖꯤꯟꯅꯩꯌꯦꯕꯀꯣ꯫ ꯈꯨꯠꯂꯥꯏ ꯑꯣꯏꯅ ꯁꯤ ꯀꯥꯡꯂꯨꯞꯇꯨꯒ ꯑꯩ ꯄꯜꯂꯣꯏ, ꯑꯩ ꯄꯟꯅꯤꯡꯗꯦꯕꯀꯣ, ꯀꯥꯡꯂꯨꯞ ꯁꯥꯡꯂꯨꯞꯀꯁꯦ꯫ ꯃꯁꯤ ꯑꯩꯈꯣꯏꯒꯤ ꯑꯁꯣꯏ ꯐꯝꯅꯥꯏꯕꯁꯤꯡꯁꯤꯅ 8 ꯗꯤꯁꯦꯝꯕꯔ 2016ꯗ ꯀꯥꯡꯄꯣꯛꯄꯤꯁꯦ ꯃꯁꯤ ꯗꯤꯁꯇ꯭ꯔꯤꯛ ꯑꯃ ꯂꯥꯎꯊꯣꯛꯄꯗꯒꯤ ꯉꯁꯤ ꯋꯥꯔꯤꯕꯁꯤꯅꯦꯕ꯫ ꯃꯁꯤ ꯑꯩꯈꯣꯏꯒꯤ ꯐꯝꯅꯥꯏꯕꯁꯤꯡꯁꯤꯅ ꯃꯣꯏ ꯚꯤꯖꯟꯁꯤ ꯂꯩꯇꯕ, ꯂꯥꯏꯔꯤꯛ ꯂꯥꯏꯁꯨ ꯋꯥꯠꯄ꯫ ꯉꯁꯤ ꯒꯨꯋꯥꯍꯥꯇꯤꯗ ꯏꯝꯐꯥꯜ ꯂꯥꯛꯄꯗ ꯏꯌꯥꯔ ꯐꯤꯌꯥꯔꯁꯦ 12,000ꯅꯦꯕ ꯀꯣ, 12,000ꯅꯦꯕ꯫ ꯃꯌꯥꯝ ꯑꯃ ꯑꯣꯟꯂꯤ ꯑꯩꯈꯣꯏ ꯆꯠꯊꯣꯛ ꯆꯠꯁꯤꯟꯁꯤ ꯏꯌꯥꯔꯗ ꯑꯣꯏ ꯂꯩꯔꯦ꯫ ꯑꯗ ꯄꯣꯠ ꯆꯩꯁꯨ ꯃꯃꯜꯁꯦ ꯑꯉꯛꯄ ꯐꯪꯅ ꯇꯥꯡꯉꯦ ꯀꯣ꯫ ꯑꯉꯛꯄ ꯐꯪꯅ ꯇꯥꯡꯉꯦꯕꯀꯣ꯫ ꯍꯧꯖꯤꯛꯁꯤ ꯅꯦꯁꯅꯦꯜ ꯍꯥꯏꯋꯦ ꯆꯠꯂꯤ ꯆꯠꯇꯦ ꯀꯩꯅꯣ, ꯑꯗꯨꯒ ꯐꯝꯅꯥꯏꯕꯁꯤꯡꯁꯤꯅ ꯑꯗꯨ ꯋꯥꯈꯜ ꯀꯔꯤꯝ ꯈꯟꯗꯦ꯫ ꯃꯣꯏ ꯃꯤꯇꯤꯡ ꯈꯔ ꯇꯧꯔꯒ ꯋꯥꯊꯤ ꯋꯥꯔꯦꯝ ꯈꯪꯉ ꯔꯤꯕꯣꯟ ꯀꯛꯑꯒ ꯑꯗꯨꯝ ꯂꯩꯔꯤꯁꯤꯅꯦꯕꯀꯣ꯫ ꯑꯗꯨꯅ ꯃꯣꯏꯒꯨꯝꯕ ꯐꯝꯅꯥꯏꯕꯁꯤꯗꯅꯦ ꯃꯃꯥꯡꯗꯁꯨ ꯑꯃꯨꯛꯐꯥꯎ ꯑꯣꯏꯈꯤꯗ꯭ꯔꯤ, ꯃꯇꯨꯡꯗꯁꯨ ꯑꯩꯈꯣꯏꯅ ꯏꯁꯣꯔ ꯈꯨꯔꯨꯝꯒꯗꯕ ꯃꯣꯏꯒꯨꯝꯕꯗꯤ ꯑꯃꯨꯛ ꯍꯟꯅ ꯄ꯭ꯔꯖꯥꯁꯤꯡꯅ ꯊꯥꯒꯠꯄꯤꯒꯅꯨ ꯍꯥꯏꯖꯒꯦ꯫ ꯑꯗꯨꯒ ꯅꯦꯁꯅꯦꯜ ꯍꯥꯏꯋꯦ ꯍꯥꯡꯗꯣꯛꯄꯁꯦ, ꯏꯕꯦꯝꯃ, ꯑꯩ ꯑꯥꯔꯃꯤ ꯂꯩꯖꯔꯝꯕꯅꯤ, ꯖꯁ ꯕ꯭ꯂꯗꯤ, ꯃꯁꯤ ꯀꯩꯁꯨ ꯂꯩꯇꯕ ꯄꯣꯠꯅꯤ꯫ ꯑꯩꯈꯣꯏ ROPꯅ ꯔꯣꯗ ꯑꯣꯄꯅꯤꯡ ꯐꯣꯔꯁ, ꯑꯣꯄꯅꯤꯡ ꯄꯥꯔꯇꯤ ꯂꯩꯌꯦꯕꯀꯣ꯫ ꯃꯁꯤ 200, 300, 400ꯅ ꯏꯂꯥꯏ ꯂꯥꯏꯅ ꯉꯥꯛꯑꯒ ꯃꯁꯤ ꯍꯥꯡꯗꯣꯛꯄ ꯌꯥꯏꯑꯕ꯫ ꯃꯁꯤ ꯊꯤꯡꯉꯤꯕꯁꯦ ꯁꯦꯀ꯭ꯌꯨꯔꯤꯇꯤ ꯐꯣꯔꯁꯅ, ꯏꯟꯗꯤꯌꯥ ꯒꯣꯔꯃꯦꯟꯅ ꯍꯧꯖꯤꯛ ꯊꯤꯡꯉꯤꯕꯅꯦꯕ꯫ ꯀꯨꯀꯤꯅ ꯊꯤꯡꯕ ꯅꯠꯇꯦ꯫ ꯀꯨꯀꯤ ꯅꯨꯄꯤ ꯈꯔ ꯀꯔꯤ ꯇꯧꯕꯗꯣ ꯃꯣꯏꯅ ꯊꯤꯡꯕ ꯅꯠꯇꯦꯕ꯫ ꯏꯟꯗꯤꯌꯥ ꯒꯣꯔꯃꯦꯟꯅ ꯍꯧꯖꯤꯛꯁꯤ ꯑꯩꯈꯣꯏꯁꯤ ꯀꯣꯏꯁꯤꯜꯂꯒ ꯊꯝꯃꯒ ꯑꯗꯨꯝ ꯇꯧꯔꯤꯕꯅꯤ꯫ ꯑꯗꯨꯒ ꯑꯩꯈꯣꯏꯅ ꯉꯁꯤ ꯏꯟꯗꯤꯌꯥꯗ 16 ꯑꯣꯛꯇꯣꯕꯔ 1949ꯗ ꯑꯩꯈꯣꯏ ꯅꯩꯔꯒ ꯑꯗꯨꯝ ꯂꯩꯈ꯭ꯔꯕꯅꯦꯕ꯫ ꯑꯩꯈꯣꯏꯁꯤꯅ ꯚꯥꯞ ꯇꯥꯗꯕꯅꯦꯕ ꯀꯣ, ꯚꯥꯞ ꯇꯥꯗꯕ꯫ ꯑꯗꯨꯅ ꯃꯁꯤ ꯑꯩꯈꯣꯏ ꯈꯟꯊꯕ ꯑꯃ ꯆꯪꯉꯦꯕꯀꯣ꯫ ꯑꯩꯈꯣꯏ ꯍꯟꯗꯛꯀꯤ ꯍꯧꯖꯤꯛ ꯃꯅꯤꯄꯨꯔꯗ ꯍꯧꯖꯤꯛ ꯑꯣꯏꯔꯤꯕꯁꯦ ꯃꯥꯂꯦꯝꯒꯤ ꯃꯐꯝ ꯑꯃꯠꯇꯗ ꯁꯨꯃꯥꯏꯅ ꯆꯍꯤ 3 ꯍꯦꯟꯅ ꯀꯣꯏꯁꯤꯜꯂꯒ ꯆꯠꯍꯟꯗꯗꯅ ꯑꯩꯈꯣꯏ ꯑꯣꯄꯟ ꯖꯦꯜ ꯇꯧꯅ ꯊꯝꯕꯁꯤꯕꯨ ꯄ꯭ꯔꯤꯊꯤꯕꯤꯒꯤ ꯃꯐꯝꯗ ꯂꯩꯕ꯭ꯔꯥꯅꯦ? ꯂꯩꯇꯦ꯫ ꯃꯁꯤ ꯑꯩꯈꯣꯏ ꯈꯟꯖꯗꯦꯕꯀꯣ꯫ ꯅꯦꯁꯅꯦꯜ ꯍꯥꯏꯋꯦ ꯊꯤꯡꯉꯤꯕꯁꯤ ꯀꯅꯥ ꯃꯥꯡꯖꯔꯤꯕꯅꯣ? ꯑꯩꯈꯣꯏ ꯃꯅꯤꯄꯨꯔ ꯄ꯭ꯔꯖꯥꯗ ꯃꯥꯡꯖꯔꯤꯁꯦ꯫ ꯅꯦꯁꯟꯒꯤ ꯑꯣꯏꯅꯁꯨ ꯃꯥꯡꯖꯔꯤꯕꯅꯤ, ꯏꯟꯗꯤꯌꯥꯒꯤꯁꯨ ꯑꯣꯏꯅ ꯃꯥꯡꯖꯔꯤꯕꯅꯤꯅꯦ꯫ ꯃꯁꯤꯒꯤ ꯑꯩꯈꯣꯏ ꯄꯨꯌꯥꯗ ꯑꯩꯈꯣꯏꯅ ꯇꯥꯔꯝꯒꯅꯤ, ꯅꯣꯡꯄꯣꯛ ꯊꯣꯡ ꯍꯥꯡꯕꯅ ꯑꯃ ꯏꯕ ꯄꯨꯌꯥꯗ꯫ ꯃꯁꯤ ꯅꯣꯡꯆꯨꯞꯁꯦ ꯊꯣꯡꯁꯦ ꯊꯤꯡ ꯂꯩꯔꯗꯤꯅꯦ, ꯅꯣꯡꯄꯣꯛ ꯊꯣꯡ ꯍꯥꯡꯉꯛꯈꯤꯅꯦꯕ ꯀꯣ꯫ ꯃꯁꯤ ꯑꯩꯈꯣꯏ ꯊꯥꯖꯕ ꯑꯃ ꯊꯝꯁꯤ꯫ ꯑꯩꯈꯣꯏ ꯅꯣꯡꯄꯣꯛ ꯊꯣꯡ ꯍꯥꯡꯕꯅ ꯄꯨꯌꯥꯗ ꯏ ꯂꯩꯔꯝꯃꯕꯅꯤꯀꯣ꯫ ꯃꯁꯤ ꯊꯣꯡꯁꯦ ꯁꯣꯏꯗꯅꯅꯦ ꯍꯥꯡꯉꯛꯈꯤꯒꯅꯤ꯫ ꯃꯁꯤ ꯑꯩ ꯉꯁꯤ ꯍꯥꯏꯖꯒꯦ꯫ ꯑꯗꯨꯒ ꯃꯔꯛꯁꯤꯗ ꯑꯩꯅ ꯍꯥꯏꯖꯕꯗꯣ, NRCꯁꯦ, NRC census, ꯑꯩꯈꯣꯏ ꯃꯅꯤꯄꯨꯔꯁꯦ ꯇꯣꯇꯦꯂꯤ ꯀꯟꯐ꯭ꯌꯨꯁ, ꯀꯝꯄ꯭ꯂꯦꯛꯁ ꯀꯣ, ꯀ꯭ꯔꯣꯁ ꯔꯣꯗ, ꯐꯠꯇꯕ ꯃꯌꯥꯝꯁꯦ ꯅꯝꯖꯜꯂ ꯅꯝꯖꯜꯂ ꯊꯝꯃꯒ ꯑꯗꯨ ꯑꯩꯈꯣꯏ ꯚꯣꯜꯀꯦꯅꯣꯅꯦꯕ ꯍꯧꯖꯤꯛ ꯃꯅꯤꯄꯨꯔ ꯂꯩꯔꯤꯁꯤ꯫ ꯃꯅꯤꯄꯨꯔꯁꯤ ꯚꯣꯜꯀꯦꯅꯣ ꯑꯃꯒ ꯆꯞ ꯃꯥꯟꯅꯔꯤꯕꯅꯦꯕꯀꯣ꯫ ꯄ꯭ꯔꯖꯥꯁꯤ ꯀꯔꯝꯕꯗ ꯄꯣꯛꯈꯥꯏꯔꯛꯀꯅꯣ ꯈꯪꯗꯕꯅꯦꯕꯀꯣ꯫ ꯃꯁꯤꯗ ꯑꯩꯈꯣꯏꯅ ꯁꯤꯗꯩꯗ ꯄꯉꯥꯡ ꯑꯃꯁꯨ ꯐꯠꯇꯦ꯫ ꯍꯧꯖꯤꯛ IDP 60,000ꯕꯨ ꯀꯗꯥꯏ ꯆꯠꯈ꯭ꯔꯒꯦ ꯃꯤ? ꯃꯣꯏ ꯋꯥꯐꯝ ꯑꯃ ꯄꯟꯅꯗ꯭ꯔꯦ꯫ ꯃꯣꯏ ꯁꯤꯈꯤꯕ ꯄꯟꯗꯦ, ꯀꯔꯤ ꯇꯧꯕ ꯈꯪꯗꯦ꯫ ꯃꯣꯏ ꯃꯉꯥ ꯇꯔꯨꯛ ꯁꯤꯕꯒꯤꯗꯤ ꯑꯩꯈꯣꯏ ꯍꯦꯛꯇ ꯀꯩꯅꯣ ꯃꯌꯥꯝ ꯑꯃ ꯅꯤꯡꯁꯤꯡꯅꯩ꯫ ꯑꯗꯨꯒ ꯍꯧꯖꯤꯛ ꯑꯩꯈꯣꯏꯅ ꯇꯧꯒꯗꯕꯁꯤ ꯀꯔꯤꯅꯣ ꯍꯥꯏꯕꯨ, ꯀꯔꯤꯅꯣ ꯑꯩꯈꯣꯏꯅ ꯃꯅꯤꯄꯨꯔ ꯇꯧꯗꯣꯏꯁꯤꯕꯣ? ꯍꯧꯖꯤꯛ ꯀꯔꯤ ꯇꯧꯔꯒ, ꯀꯔꯤ ꯎꯄꯥꯏ ꯇꯧꯔꯒ ꯑꯩꯈꯣꯏ ꯃꯅꯤꯄꯨꯔꯁꯤ ꯐꯒꯗꯒꯦ ꯍꯥꯏꯕ ꯋꯥꯐꯝꯁꯤ ꯈꯟꯅꯕ ꯇꯥꯕꯅꯦꯕ꯫ ꯑꯇꯩ ꯅꯠꯇꯅ ꯇꯨꯡꯒꯤꯁꯦ, ꯇꯨꯡꯗ ꯂꯥꯛꯀꯗꯕꯁꯤ ꯑꯣꯏꯅ ꯈꯟꯅꯕ, ꯄꯥꯁꯀꯤꯁꯤꯅ ꯃꯥꯏꯟꯗ ꯊꯝꯃꯒ꯫ ꯑꯗꯨꯅ ꯑꯩꯅ ꯍꯥꯏꯖꯕꯗꯤ ꯁꯤꯅꯤ, ꯍꯧꯖꯤꯛ ꯃꯅꯤꯄꯨꯔꯗ ꯑꯩꯈꯣꯏꯒꯤ ꯁꯤꯆꯨꯋꯦꯁꯟ ꯌꯥꯝ ꯂꯨꯔꯕꯅꯤꯅ, ꯑꯩꯈꯣꯏ ꯄ꯭ꯔꯖꯥ ꯈꯨꯗꯤꯡꯃꯛ, ꯃꯤ ꯈꯨꯗꯤꯡꯃꯛ, ꯐꯝꯅꯥꯏꯕ ꯈꯨꯗꯤꯡꯃꯛ ꯀꯣ, ꯃꯤ ꯈꯨꯗꯤꯡꯃꯛꯁꯤ ꯋꯥꯈꯜ ꯈꯟꯅꯔꯒ ꯑꯩꯈꯣꯏ ꯑꯐꯕ ꯁꯣꯂꯨꯁꯟ ꯑꯃ ꯄꯨꯊꯣꯛꯄ, ꯑꯗꯨꯒ ꯃꯅꯤꯄꯨꯔꯁꯤ ꯍꯟꯗꯛ ꯀꯟꯒꯦ ꯍꯥꯏ ꯇꯥꯔꯗꯤꯅꯦ, ꯅꯦꯁꯅꯦꯜ ꯄꯥꯔꯇꯤꯅꯗꯤ ꯁꯨꯀꯟ ꯀꯜꯂꯔꯣꯏ꯫ ꯑꯩꯈꯣꯏ ꯄꯨꯂꯞ ꯄꯨꯟꯁꯤꯜꯂꯒ ꯑꯩꯈꯣꯏꯒꯤ ꯆꯤꯡꯁꯨ ꯇꯝꯁꯨ ꯋꯥꯈꯜ ꯃꯥꯟꯅꯔꯒ ꯄꯨꯂꯞ ꯄꯨꯟꯁꯤꯟ ꯇꯥꯕ, ꯆꯤꯡꯁꯨ ꯇꯝꯁꯨ ꯄꯨꯟꯁꯤꯟ ꯇꯥꯕ꯫ ꯑꯗꯨ ꯄꯨꯟꯁꯤꯜꯂꯒ ꯑꯩꯈꯣꯏ ꯄꯨꯂꯞ ꯑꯣꯏꯅ ꯔꯤꯖꯅꯦꯜ ꯄꯥꯔꯇꯤ ꯑꯃ ꯁꯦꯝꯃꯕ ꯀꯣ, ꯑꯩꯈꯣꯏ ꯂꯩꯉꯥꯛꯁꯤꯅ ꯄꯥꯟꯖꯔꯕ, ꯑꯗꯨꯗꯤ ꯃꯅꯤꯄꯨꯔ ꯑꯗꯨꯝ ꯀꯟꯒꯅꯤ꯫ ꯑꯗꯨꯒ ꯑꯗꯨꯗ ꯔꯤꯖꯅꯦꯜ ꯄꯥꯔꯇꯤ ꯄꯥꯜꯂꯒ ꯑꯩꯈꯣꯏ ꯐꯟ ꯀꯔꯤꯒ ꯑꯩꯈꯣꯏ ꯑꯋꯥꯠꯄ ꯑꯃꯠꯇ ꯂꯩꯔꯣꯏꯕꯀꯣ꯫ ꯑꯗꯨꯅ ꯌꯥꯝ ꯁꯥꯡꯅ ꯑꯩ ꯍꯥꯏꯖꯅꯤꯡꯗꯦ꯫ ꯍꯧꯖꯤꯛ ꯃꯅꯤꯄꯨꯔꯗ ꯁꯣꯏꯔꯤꯕꯁꯤꯡꯁꯦ ꯑꯩꯈꯣꯏꯒꯤ ꯑꯍꯜ ꯂꯃꯟ ꯂꯥꯏ ꯑꯣꯏꯈ꯭ꯔꯕꯁꯤꯡꯗꯨꯅ 1949ꯒꯤ, 47ꯗꯒꯤ ꯃꯣꯏꯅ ꯏꯟꯗꯤꯌꯥꯗ ꯄꯨꯜꯂꯒꯗꯤ ꯐꯅꯦꯅ ꯇꯤꯟꯈꯤꯕꯅꯦꯕꯀꯣ꯫ ꯑꯗꯨꯒ ꯃꯣꯏꯅ ꯐꯅꯦꯅ ꯇꯤꯜꯂꯒ ꯃꯣꯏꯅ ꯑꯐꯕ ꯊꯕꯛꯁꯨ ꯇꯧꯔꯝꯗꯕ, ꯃꯁꯥ ꯃꯁꯥꯒꯤ ꯅꯨꯡꯉꯥꯏꯅꯕ, ꯏꯃꯨꯡ ꯃꯅꯨꯡꯒꯤ ꯅꯨꯡꯉꯥꯏꯅꯕ ꯇꯧꯕ꯫ ꯉꯁꯤ ꯐꯝꯅꯥꯏꯕꯁꯤꯡ ꯉꯁꯤ ꯂꯩꯔꯤꯕꯁꯨ ꯃꯁꯥ ꯃꯁꯥꯒꯤ ꯅꯨꯡꯉꯥꯏꯅꯕꯗꯅꯤ ꯃꯣꯏꯅ ꯇꯧꯔꯤꯁꯦ꯫ ꯄ꯭ꯔꯖꯥꯒꯤ ꯀꯩ ꯈꯟꯖꯟꯗꯦ, ꯂꯩꯕꯥꯛꯀꯤ ꯈꯟꯗꯦꯕ꯫ ꯑꯗꯨꯅ ꯉꯁꯤ ꯐꯤꯕꯝꯁꯤ ꯑꯣꯏꯔꯤꯕꯅꯦꯕ꯫ ꯑꯩ ꯂꯣꯏꯅ ꯈꯪꯖꯩ, ꯂꯥꯁ 30 ꯌꯔꯁꯇ ꯑꯩꯅ ꯐꯝꯅꯥꯏꯕꯁꯤꯡꯁꯦ ꯃꯣꯏ ꯀꯃꯥꯏꯅ ꯇꯧꯔꯤ, ꯃꯣꯏ ꯕꯦꯛꯒ꯭ꯔꯥꯎꯟ ꯂꯣꯏꯅ ꯈꯪꯉꯦꯕꯀꯣ꯫ ꯄ꯭ꯔꯖꯥꯒꯤꯗꯃꯛꯇ ꯈꯟꯕ ꯀꯅꯥ ꯐꯝꯅꯥꯏꯕ ꯀꯅꯥ ꯌꯥꯎꯈ꯭ꯔꯒꯦ? ꯑꯗꯨ ꯑꯩ ꯀꯩ ꯀꯥꯟꯅꯤ ꯑꯗꯨ ꯍꯥꯏꯔꯒ? ꯀꯔꯞꯁꯟꯒꯤ ꯂꯦꯚꯦꯜꯁꯦ ꯑꯗꯨꯛꯀꯤ ꯃꯇꯤꯛ ꯋꯥꯡꯉꯤ ꯀꯣ꯫ ꯑꯗꯨꯅ ꯑꯩ ꯃꯇꯝ ꯃꯥꯡꯅꯕꯅꯤ ꯁꯤ ꯋꯥꯁꯦ ꯍꯥꯏꯔꯒ꯫ ꯑꯗꯨꯅ ꯑꯩꯈꯣꯏꯅ ꯚꯥꯞ ꯇꯥꯗꯕ, ꯋꯥꯈꯜ ꯈꯟꯊꯗ꯭ꯔꯗꯤꯅꯦ, ꯃꯅꯤꯄꯨꯔꯁꯦ ꯑꯗꯨꯝ ꯂꯣꯏꯒꯅꯤ, ꯑꯩ ꯍꯥꯏꯖꯒꯦ꯫ ꯑꯗꯨꯒ ꯑꯣꯟꯂꯤ ꯃꯤꯟꯁꯇꯤ ꯑꯔꯣꯏꯕꯗ ꯑꯩꯅ ꯄꯟꯖꯅꯤꯡꯕꯗꯤ ꯑꯩꯈꯣꯏ ꯄꯨꯂꯞ ꯑꯝꯇ ꯄꯨꯟꯁꯤꯟꯁꯤ, ꯆꯤꯡꯁꯨ ꯇꯝꯁꯨ ꯀꯣ, ꯋꯥꯈꯜ ꯃꯥꯟꯅꯕꯁꯤꯡ, ꯀꯨꯀꯤ ꯀꯩꯁꯨ ꯅꯠꯇꯦ꯫ ꯀꯨꯀꯤꯁꯦ, ꯀꯨꯀꯤ ꯀꯩꯁꯨ ꯅꯠꯇꯦꯕ꯫ ꯀꯨꯀꯤ ꯀꯩꯁꯨ ꯅꯠꯇꯦꯀꯣ꯫ ꯃꯣꯏꯁꯦ ꯑꯩꯈꯣꯏ ꯂꯥꯛꯏꯕꯁꯤꯡꯁꯦ ꯑꯩꯈꯣꯏꯅ ꯁꯤꯗꯩꯗ ꯑꯩꯈꯣꯏꯒꯤ ꯏꯟꯗꯤꯌꯥꯟꯒꯤ ꯐꯣꯔꯁ ꯑꯃꯨꯛ ꯌꯥꯎꯗ꯭ꯔꯁꯨ ꯑꯩꯈꯣꯏ ꯂꯩꯔꯤꯕ ꯑꯩꯈꯣꯏꯒꯤ IRB ꯂꯩꯔꯤ, ꯄꯨꯂꯤꯁ ꯂꯩꯔꯤ, ꯀꯃꯥꯟꯗꯣ ꯂꯩꯔꯤ, ꯄꯨꯂꯞ ꯄꯨꯟꯁꯤꯜꯂꯒꯅꯦ ꯑꯩꯈꯣꯏꯅ ꯑꯗꯨꯝ ꯇꯪꯈꯥꯏꯕ ꯌꯥꯏꯑꯕ꯫ ꯃꯗꯨ ꯃꯣꯏꯅ ꯊꯤꯡꯉꯤꯕ ꯈꯣꯠꯂꯤꯕꯒꯁꯦ ꯑꯩꯗꯤ ꯑꯁꯤ ꯀꯩꯅꯣ ꯈꯟꯗꯦꯕꯀꯣ꯫ ꯃꯣꯏ ꯊꯤꯡ ꯌꯥꯄꯣꯟꯇꯦ ꯀꯩꯅꯣꯅꯦ꯫ ꯑꯩꯈꯣꯏ ꯂꯝꯗꯕꯨ ꯁꯤ ꯍꯦꯛꯇ ꯇꯛꯈꯥꯏꯒꯗꯕꯅꯦ ꯃꯌꯥꯝ ꯆꯪꯗꯅ꯫ ꯑꯗꯨ ꯃꯣꯏ ꯀꯩꯅꯣ, ꯑꯗꯣ ꯑꯣꯜ ꯐꯣꯔꯁ ꯑꯩꯈꯣꯏꯒꯤ ꯍꯧꯖꯤꯛꯁꯦ ꯑꯇꯣꯞꯄ ꯅꯠꯇꯅ ꯅꯣꯡꯃꯩ ꯂꯩꯔꯤ, ꯑꯗꯨ ꯑꯩꯈꯣꯏ ꯃꯇꯦꯡ ꯐꯣꯔꯦꯟ ꯀꯟꯇ꯭ꯔꯤꯗꯁꯨ ꯃꯇꯦꯡ ꯂꯧ ꯇꯥꯔꯦꯗꯅ꯫ ꯏꯟꯗꯤꯌꯥ ꯒꯣꯔꯃꯦꯟꯅ ꯑꯩꯈꯣꯏꯁꯦ ꯁꯨꯃꯥꯏꯅ ꯏꯜ-ꯇ꯭ꯔꯤꯠ ꯇꯧꯔꯝꯃꯤꯅ ꯃꯣꯏ ꯋꯥꯔꯜꯁꯨ ꯌꯦꯡꯉꯤꯕꯅꯤ꯫ ꯑꯩꯈꯣꯏ ꯃꯅꯤꯄꯨꯔꯗ ꯇꯧꯔꯤꯕꯁꯦ ꯆꯥꯏꯅꯥ ꯐꯖꯅ ꯌꯦꯡꯉꯤꯕꯅꯤ, ꯗꯤꯞ ꯁ꯭ꯇꯦꯠꯀꯤ ꯃꯣꯏ ꯀꯩꯅꯣꯗꯤ, ꯗꯤꯞ ꯁ꯭ꯇꯦꯠ ꯀꯥꯡꯕꯨ ꯌꯦꯡꯉꯤꯕꯅꯤ, ꯑꯩꯈꯣꯏ ꯐꯖꯅ ꯑꯣꯕꯖꯥꯔꯕ ꯇꯧꯔꯤꯕꯅꯤ꯫ ꯏꯟꯗꯤꯌꯥꯅꯅꯦ ꯃꯅꯤꯄꯨꯔꯁꯦ ꯍꯦꯛꯇ ꯄꯪꯇꯧ ꯇꯧ ꯌꯥꯕ ꯅꯠꯇꯦꯕ꯫ ꯃꯁꯤꯃꯁꯨ ꯍꯥꯏꯖꯒꯦꯕ꯫ ꯑꯩꯈꯣꯏꯒꯤ ꯏꯄꯥ ꯏꯄꯨꯁꯨ ꯂꯩꯔꯤꯑꯕ꯫ ꯑꯩꯈꯣꯏ ꯁꯛ ꯃꯥꯟꯅꯕ, ꯀꯨꯆꯨ ꯃꯥꯟꯅꯕ, ꯑꯗꯨꯒ ꯑꯩꯈꯣꯏ ꯍꯧꯔꯛꯐꯝꯁꯤ ꯀꯗꯥꯏꯗꯩꯅꯣꯗꯣ ꯑꯩꯈꯣꯏ ꯃꯣꯏꯁꯨ ꯊꯤꯔꯤꯕꯅꯦꯕ꯫ ꯏꯟꯗꯤꯌꯥꯅ ꯍꯧꯖꯤꯛ ꯀꯟꯁꯔꯟ ꯇꯧꯔꯤꯁꯤꯅ ꯑꯩꯈꯣꯏꯁꯦ ꯑꯇꯣꯞꯄ ꯃꯐꯝꯗ ꯆꯠꯈꯤꯗ꯭ꯔꯥ ꯈꯟꯕꯒꯤ ꯋꯥꯅꯦꯕ꯫ ꯃꯗꯨꯗ ꯃꯣꯏꯅ ꯋꯥꯕꯒꯤ ꯋꯥꯅꯦꯕ꯫ ꯑꯗꯨꯗ ꯑꯩꯈꯣꯏ ꯀꯩꯁꯨ ꯋꯥꯈꯜ ꯍꯟꯊꯅꯤꯡꯉꯥꯏ ꯂꯩꯇꯦ꯫ ꯑꯩꯈꯣꯏꯒꯤ ꯃꯩꯇꯩꯒꯤ ꯕ꯭ꯂꯠꯇꯤꯅꯦ ꯇꯣꯉꯥꯟꯕ ꯑꯃꯅꯤ꯫ ꯑꯩ ꯍꯥꯏꯖꯒꯦ, ꯋꯥꯐꯝꯁꯦ ꯍꯥꯏꯖꯔꯒ ꯂꯣꯏꯁꯤꯟꯖꯒꯦ꯫ Okay, thank you very much.